ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯒꯤꯗꯃꯛꯇ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡ ꯃꯄꯥꯝꯒꯤ ꯌꯥꯝꯅ ꯈꯟꯕꯤꯃꯧ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ ꯈꯨꯜ ꯑꯁꯤꯗ ꯇꯣꯝꯕꯤ ꯀꯧꯕꯤ ꯃꯤꯌꯥꯏ ꯆꯜꯂꯕꯤ ꯅꯨꯄꯤ ꯑꯃ ꯂꯩꯔꯝꯃꯤ꯫ ꯃꯄꯨꯔꯣꯏꯕꯒꯤ ꯃꯃꯤꯡꯅ ꯊꯣꯏꯕ ꯍꯥꯏꯅ ꯀꯧꯔꯝꯃꯤ꯫ ꯃꯈꯣꯏ ꯑꯅꯤꯒꯤ ꯃꯆꯥꯅꯨꯄꯥ ꯑꯃꯒ ꯅꯨꯄꯤ ꯑꯃꯒꯁꯨ ꯂꯩꯔꯝꯃꯤ꯫ ꯃꯆꯥꯅꯨꯄꯥꯒꯤ ꯃꯃꯤꯡꯅ ꯊꯧꯕ ꯀꯧꯏ ꯑꯗꯨꯒ ꯃꯆꯥꯅꯨꯄꯤꯒꯤ ꯃꯃꯤꯡꯅ ꯂꯥꯏꯖ ꯍꯥꯏꯅ ꯀꯧꯔꯝꯃꯤ꯫ ꯊꯧꯕꯒꯤ ꯃꯅꯨꯡ ꯃꯇꯝ ꯆꯥꯔꯕ ꯑꯣꯏꯕꯅ ꯅꯨꯄꯤ ꯊꯤꯔꯦ ꯑꯗꯨꯕꯨ ꯂꯥꯏꯖꯗꯤ ꯂꯨꯍꯣꯡꯗ꯭ꯔꯤ꯫ ꯊꯧꯕꯒꯤ ꯅꯨꯄꯤꯒꯤ ꯃꯃꯤꯡꯅ ꯊꯣꯏꯕꯤ ꯍꯥꯏꯅ ꯀꯧꯔꯝꯃꯤ꯫ ꯅꯣꯡꯃꯒꯤ ꯅꯨꯃꯤꯠ ꯑꯃꯅꯤ ꯂꯧꯕꯨꯛꯇꯅꯤ꯫ ꯂꯥꯏꯖꯒ ꯃꯃꯥ ꯇꯣꯝꯕꯤꯒꯗꯣ ꯊꯔꯣꯏ ꯈꯨꯟꯗꯨꯅ ꯂꯩꯔꯝꯃꯤ꯫ ꯂꯥꯏꯖꯅ ꯃꯌꯥꯝꯅ ꯂꯣꯏꯅ ꯈꯨꯟꯅꯔꯕꯅꯤꯅ ꯊꯔꯣꯏꯒ ꯑꯃꯠꯇ ꯇꯥꯗ꯭ꯔꯦ ꯏꯃꯥ꯫ ꯑꯗꯨꯅꯤꯅꯦꯍꯦ ꯌꯥꯝꯅ ꯇꯥꯕ ꯑꯣꯏꯗ꯭ꯔꯦ꯫ ꯑꯩꯅꯗꯤ ꯌꯥꯝꯅ ꯇꯥꯔꯝꯒꯗ꯭ꯔꯥ ꯍꯥꯏꯗꯅ ꯈꯜꯂꯨꯔꯤꯕꯅꯤ꯫ ꯑꯩꯅꯗꯤ ꯍꯥꯟꯅ ꯇꯥꯔꯝꯗꯧ ꯃꯥꯟꯗꯦꯅ ꯍꯥꯏꯖꯕꯅꯤ꯫ ꯇꯥꯔꯗꯤ ꯆꯥꯕꯨ ꯆꯥꯔꯁꯨ ꯌꯣꯟꯕꯨ ꯌꯣꯜꯂꯁꯨ ꯀꯥꯟꯅꯩꯗꯅ꯫ ꯑꯗꯨꯕꯨꯗꯤ ꯉꯥꯏꯍꯥꯛ ꯈꯨꯜꯂꯁꯤ ꯑꯗꯨꯒ ꯆꯠꯂꯁꯤ꯫ ꯑꯗꯣ ꯏꯃꯥ, ꯁꯤꯒꯤ ꯐꯤꯕꯝꯁꯤꯗ ꯏꯅꯝꯃꯅ ꯊꯣꯔꯛꯍꯧꯗ꯭ꯔꯤꯗꯣ ꯌꯥꯝ ꯐꯩ꯫ ꯃꯥꯅꯗꯤ ꯂꯥꯛꯀꯦ ꯀꯟꯅ ꯍꯥꯏꯍꯧꯕꯅꯤꯅꯦ꯫ ꯍꯥꯏꯕꯅꯤ꯫ ꯃꯥꯁꯨꯅꯦ ꯑꯩꯈꯣꯏ ꯑꯍꯨꯝꯃꯛ ꯆꯠꯊꯣꯛꯑꯗꯤ ꯏꯃꯨꯡꯒꯤ ꯊꯕꯛꯇꯣ ꯀꯅꯥꯅ ꯂꯣꯏꯁꯤꯟꯕꯤꯅꯤ? ꯍꯣꯏ ꯏꯃꯥ꯫ ꯌꯦꯡꯉꯣꯏ, ꯁꯤꯗꯗꯤ ꯇꯥꯗ꯭ꯔꯤ, ꯑꯁꯣꯝ ꯅꯥꯀꯟꯒꯤꯁꯤꯗ ꯑꯃꯨꯛ ꯌꯦꯡꯉꯨꯁꯤ ꯂꯥꯛꯑꯣ꯫ ꯑꯁ, ꯑꯁꯣꯝꯅ ꯍꯦꯟꯅ ꯇꯥꯔꯝꯒꯗꯕ ꯃꯥꯟꯗꯦꯗ ꯏꯃꯥ꯫ ꯍꯩꯃꯥ, ꯑꯗꯨ ꯌꯦꯡꯕꯗꯤ ꯌꯥꯏꯗꯅ꯫ ꯌꯥꯕꯨꯗꯤ ꯌꯥꯏ, ꯑꯗ ꯇꯥꯔꯝꯗꯧ ꯃꯥꯟꯗꯕ꯫ ꯅꯪꯒꯤꯗꯤꯅꯦ ꯃꯥꯟꯗꯦ ꯉꯥꯛꯇꯅꯤ꯫ ꯆꯨꯝꯕꯨ ꯆꯨꯝꯗ꯭ꯔꯣ ꯑꯩꯅ ꯍꯥꯏꯁꯦ ꯏꯃꯥ? ꯍꯣꯏ, ꯆꯨꯝꯃꯤ꯫ ꯑꯩꯗꯤꯅꯦ ꯌꯨꯝꯗꯕꯨ ꯍꯟꯅꯤꯡꯉꯦ ꯇꯧꯔꯤꯁꯦ꯫ ꯂꯥꯛꯅꯤꯅ ꯂꯥꯛꯑꯕꯅꯤꯅ ꯉꯥꯏꯍꯥꯛꯇꯤ ꯂꯩꯈꯤꯁꯤꯀꯣ꯫ ꯍꯣꯏ ꯏꯃꯥ, ꯇꯥꯗꯦ ꯍꯥꯏꯖꯕꯒꯤ ꯋꯥꯅꯤ꯫ ꯏꯕꯥꯅꯤ ꯆꯪꯗꯅ ꯈꯨꯟꯕꯗ ꯐꯅꯌꯥꯝꯗꯤ ꯌꯥꯝꯕ ꯄꯣꯠꯅꯤ꯫ ꯀꯧꯇꯥ ꯀꯌꯥꯒꯗꯤ ꯊꯣꯛꯀꯗꯕ ꯃꯥꯟꯒꯦ ꯁꯤꯕꯣ? ꯀꯧꯇꯥ 3ꯃꯨꯛꯇꯤ ꯊꯣꯛꯑꯅꯤꯅ꯫ ꯌꯣꯟꯗ꯭ꯔꯁꯨ ꯆꯥꯕꯒꯤꯗꯤ ꯀꯣꯟꯅꯔꯅꯤ꯫ ꯀꯣꯟꯅꯔꯅꯤ꯫ ꯑꯩꯅ ꯊꯔꯣꯏ ꯊꯣꯡꯉꯒ ꯆꯥꯅꯤꯡꯉꯛꯏꯁꯦ ꯌꯥꯝ ꯀꯨꯏꯔꯕꯅꯤ꯫ ꯏꯃꯥꯁꯨꯅꯤꯅꯦꯍꯦ꯫ ꯍꯌꯦꯡ ꯐꯖꯅ ꯀꯛꯑꯒ ꯃꯊꯪꯒꯤ ꯅꯨꯃꯤꯠꯇ ꯊꯣꯡꯕ ꯌꯥꯔꯦ꯫ ꯑꯁꯨꯝꯅ ꯃꯃꯥ ꯃꯆꯥꯗꯣ ꯋꯥꯔꯤ ꯁꯥꯟꯅ ꯊꯔꯣꯏ ꯈꯨꯜꯂꯝꯃꯤ꯫ ꯑꯁꯨꯝꯅ ꯉꯥꯏꯍꯥꯛ ꯊꯔꯣꯏ ꯈꯨꯜꯂꯕ ꯃꯇꯨꯡꯗ ꯃꯃꯥ ꯃꯆꯥ ꯌꯨꯝꯗ ꯍꯜꯂꯛꯂꯝꯃꯤ꯫ ꯃꯈꯣꯏꯅ ꯍꯜꯂꯛꯄꯗ ꯊꯣꯏꯕꯤ ꯐꯤ ꯁꯥꯗꯨꯅ ꯂꯩꯔꯝꯃꯤ ꯑꯗꯨꯒ ꯊꯣꯏꯕꯁꯨ ꯁꯨꯃꯥꯡꯗ ꯌꯦꯡꯒꯣꯟ ꯁꯦꯝꯗꯨꯅ ꯂꯩꯔꯝꯃꯤ꯫ ꯊꯣꯏꯕꯅ ꯅꯈꯣꯏ ꯅꯃꯥ ꯅꯆꯥ ꯍꯜꯂꯛꯑꯦꯗꯅ? ꯍꯜꯂꯛꯑꯦ꯫ ꯋꯥꯕꯅ ꯂꯣꯏꯔꯦꯗ꯫ ꯅꯨꯡꯁꯥ ꯁꯥꯕꯁꯤꯗ ꯇꯧꯔꯤꯅꯤꯅꯦ꯫ ꯏꯔꯨꯖꯔꯒ ꯑꯩ ꯑꯃꯇ ꯄꯣꯊꯥꯔꯨꯈꯤꯒꯦ꯫ ꯋꯥꯗꯣ ꯍꯥꯏꯔꯝꯃꯒ ꯂꯥꯏꯖꯒꯤ ꯅꯈꯥꯔꯣꯝꯗ ꯆꯪꯈ꯭ꯔꯦ꯫ ꯊꯔꯣꯏꯕꯨ ꯀꯌꯥꯝ ꯈꯨꯜꯂꯛꯀꯦ? ꯌꯥꯝꯅ ꯇꯥꯔꯝꯗꯦꯗ, ꯌꯥꯝꯅꯒ ꯈꯨꯜꯂꯛꯇ꯭ꯔꯤ꯫ ꯉꯥꯗꯤ ꯂꯩꯍꯧꯗ꯭ꯔꯣ? ꯂꯩꯍꯧꯗꯦꯗ ꯉꯥꯒ ꯑꯝꯇ꯫ ꯉꯥ ꯂꯩꯔꯗꯤꯅꯦ ꯐꯥꯒꯦ ꯈꯟꯕꯅꯤ ꯑꯩꯁꯨ꯫ ꯀꯨꯏꯔꯦꯅꯦ ꯂꯧꯕꯨꯛꯀꯤ ꯉꯥꯒ ꯆꯥꯗꯕ꯫ ꯏꯕꯨꯡꯉꯣꯗꯤ ꯊꯕꯛ ꯁꯨꯕ ꯍꯜꯂꯛꯇ꯭ꯔꯤꯕꯣ? ꯍꯜꯂꯛꯇ꯭ꯔꯤꯅꯦ, ꯉꯥꯏꯍꯥꯛ ꯂꯩꯔꯗꯤ ꯍꯜꯂꯛꯀꯦ ꯍꯥꯏꯔꯅꯤ꯫ ꯑꯩꯁꯨꯅꯦ ꯂꯩꯈꯣꯝꯃꯨꯛ ꯀꯩꯕꯨ ꯂꯣꯏꯔꯦ, ꯏꯔꯨ ꯑꯝꯇ ꯂꯨꯖꯔꯨꯈꯤꯒꯦ꯫ ꯍꯣꯏ, ꯑꯩꯁꯨ ꯁꯟꯁꯤꯡꯁꯦ ꯑꯝꯇ ꯂꯧꯁꯤꯜꯂꯨꯈꯤꯒꯦ꯫ ꯁꯣꯝꯗ ꯊꯣꯏꯕꯤꯁꯨ ꯐꯤ ꯁꯥꯕ ꯑꯗꯨ ꯂꯣꯏꯁꯤꯟꯗꯨꯅ ꯏꯃꯨꯡꯒꯤ ꯊꯕꯛꯁꯤꯡꯁꯨ ꯂꯣꯏꯅ ꯂꯣꯏꯔꯕꯅꯤꯅ ꯆꯥꯛ ꯊꯣꯡꯗ꯭ꯔꯤꯉꯩ ꯃꯝꯗ꯭ꯔꯤꯉꯩꯁꯤꯗꯅꯦ ꯌꯨꯝꯂꯣꯝꯗ ꯉꯥꯏꯍꯥꯛ ꯌꯧꯔꯨꯈꯤꯒꯦ꯫ ꯃꯆꯤꯟꯗ ꯑꯗꯨꯝꯅ ꯁꯣꯟꯗꯨꯅ ꯊꯣꯏꯕꯤ ꯀꯣꯟꯗꯒꯤ ꯀꯨꯝꯊꯔꯛꯇꯨꯅ ꯆꯠꯄ ꯍꯧꯏ꯫ ꯁꯨꯃꯥꯡꯗ ꯂꯩꯔꯤꯕ ꯊꯔꯣꯏ ꯑꯗꯨ ꯎꯕꯗ ꯍꯩꯃꯥ, ꯊꯔꯣꯏꯅꯤꯅꯦ, ꯏꯃꯥ ꯍꯣꯏꯅ ꯈꯨꯜꯂꯨꯕꯗꯣ ꯑꯣꯏꯔ ꯃꯥꯜꯂꯤ꯫ ꯊꯣꯏꯕꯤ ꯊꯔꯣꯏꯗꯨꯒꯤ ꯃꯅꯥꯛꯇ ꯆꯪꯁꯤꯟꯗꯨꯅ ꯌꯨꯝꯒꯤ ꯏꯃꯥꯒ ꯏꯅꯝꯃꯒꯗꯣ ꯊꯔꯣꯏ ꯌꯥꯝꯅ ꯆꯥꯅꯤꯡꯉꯦꯅ ꯍꯥꯏꯕꯅꯤ, ꯑꯗꯨꯅ ꯈꯔ ꯈꯥꯏꯗꯣꯛꯑꯒ ꯄꯨꯕꯤꯈꯤꯒꯦ꯫ ꯑꯁꯨꯝꯅ ꯇꯧꯅ ꯊꯣꯏꯕꯤ ꯊꯔꯣꯏ ꯑꯗꯨ ꯄꯨꯅꯅꯕ ꯍꯥꯏꯗꯨꯅ ꯈꯥꯏꯗꯣꯛꯏ꯫ ꯑꯁ, ꯁꯤꯗꯤ ꯈꯥꯏꯗꯣꯛꯈ꯭ꯔꯒ ꯑꯝꯇ ꯌꯥꯎꯍꯧꯗ꯭ꯔꯦꯅꯦ ꯇꯧꯔꯤꯁꯦ꯫ ꯁꯤꯗꯤ ꯀꯃꯥꯏꯅ ꯇꯧꯅꯤ? ꯊꯣꯏꯕꯤ ꯉꯥꯏꯍꯥꯛ ꯂꯦꯞꯇꯨꯅ ꯋꯥꯈꯜ ꯈꯜꯂꯤ꯫ ꯁꯤꯈꯛ ꯄꯨꯕꯗꯤ ꯑꯩꯈꯣꯏ ꯏꯃꯨꯡꯒꯤ ꯃꯤꯌꯥꯝꯗꯨꯒ ꯀꯣꯟꯅꯈꯤꯗ꯭ꯔꯣ? ꯑꯁ, ꯀꯣꯟꯅꯔꯔꯣꯏꯗ꯫ ꯑꯗꯨꯅ ꯄꯨꯏꯌꯦꯁꯨ ꯊꯣꯛꯄ ꯀꯥꯟꯅꯗꯦ, ꯂꯣꯏꯅ ꯑꯗꯨꯝ ꯄꯨꯔꯒꯦ꯫ ꯊꯣꯏꯕꯤ ꯊꯔꯣꯏꯁꯤꯡꯗꯨ ꯄꯨꯗꯨꯅ ꯃꯌꯨꯝꯗ ꯂꯥꯛꯂꯝꯃꯤ꯫ ꯃꯃꯥ ꯊꯔꯣꯗꯨ ꯏꯪꯈꯣꯜꯗ ꯍꯪꯒꯥꯝ ꯍꯦꯛꯇꯨꯅ ꯂꯩꯔꯝꯃꯤ꯫ ꯅꯪ ꯂꯥꯛꯏꯕ꯭ꯔꯣ? ꯍꯣꯏ ꯏꯃꯥ, ꯍꯪꯒꯥꯝ ꯍꯦꯛꯏꯔꯣ? ꯍꯪꯒꯥꯝ ꯃꯆꯥꯁꯤꯡꯁꯦ ꯌꯥꯝꯅ ꯁꯣꯡꯖꯤꯜꯂꯦ, ꯑꯗꯨꯒꯤꯅꯦ ꯊꯣꯡꯉꯒ ꯆꯥꯊꯣꯛꯀꯦꯅ ꯈꯔ ꯃꯟꯊꯣꯛꯑꯝꯕꯅꯤ꯫ ꯉꯥ ꯈꯔ ꯍꯥꯞꯄꯒ ꯊꯣꯡꯉꯣ ꯏꯃꯥ꯫ ꯀꯗꯥꯏꯗꯒꯤ ꯉꯥꯅꯣꯗ, ꯉꯥꯒ ꯆꯥꯗꯕ ꯀꯨꯏꯔꯦ꯫ ꯆꯥꯕꯗꯤ ꯂꯥꯏꯔꯗꯅꯅꯦ ꯃꯅꯝ ꯐꯥꯎꯕ ꯇꯥꯈꯤꯗꯕ ꯀꯨꯏꯔꯦ꯫ ꯇꯥꯆꯧꯅꯒ ꯑꯝꯇ ꯂꯩꯗ꯭ꯔꯕꯣ ꯏꯃꯥ? ꯅꯪ ꯇꯥꯆꯧꯁꯨꯅꯦ ꯉꯥꯒ ꯂꯩꯕ ꯉꯝꯕ ꯅꯠꯇ꯭ꯔꯦꯗ꯫
Kaino ima yam waraba haisiba. Yamna warubabudi nateda. Adugane sinaba konadabagi wan. Inamadi phigam da sadrabo ima. Saida nang ta chaunabada puthokiba sing ado phugatnaba hotnabada. Angang singi hotnabaga kaiga konadaduna tawribani. Puthariba singse phugatpa ngamkhragabudi kharagadi phagadawribani. Ado ima inamadi leitro. Leibani imungda thabak tawrongani. Mama tharo makha taraktuna. Kari leigene nangna numidang waram sida laisibo. Kaisu aruba leiteda ima. Chak thongba hawdringay ngahak sumla ambani. Nungairine nang suna abanina. Ado ima se aina tharoi purakpani. Haima tharoi pura eba. Se sida leire. Yam yamini nangi tharoi sidi. Imana nong machaninge haikibado aduda pura ini. Nanamasu yam harauzarani masi ubada. Haraurani ima. Inamasune yam pamzabani. Haying phajana kakpa haiduni. Hoima. Kadaidagi none sibo. Imaga laijagana khulubagini. O hauna thongaga chaw ima. Thongba numito ima nang kaurake. Hoima. Ado nangbu hangama chasi khara pukhigero. Puroida ima akhoigi sumayam hawi. O noigi haurabadi phari. Tanja aduda manam matharisu thoglaktuna. Haima thoibiya nang la amidana. Hoinama la ini. Inamadi imungda thabak tawringaida amata khanghaudre. Kuidri inama isulakpa. Lao yumda changagane cha thausi. Tharoigi inama yumda su chaka thonguduini. Laigi thauramga amata tawramdri. Kuinaga leithaba yararoi. Haima kharangana kok lake haide. Thabak mayam hotnabada hekta ngamdaba inama. Hoi adubudi mau haibase hekta yadabani. Inama su tawrisini. Aduni inama. Kainu sigi mayom sina. Tharoi ni inama. Haima nangi sibu tharoi pura iro. Inamaga imagana yam pambado aduda pura ini. Inamana chaningaga leirambaga othokna tan chanarida. Aisune noita chauda tharoi chaningi na ningai tawrini. Madu khangdana aina pura abani inama. Sidi yam yami pen khai charani tawrisi. Pen khai charoi inama. Thoibi makha ta aduna. Aduni ima. Inama ai muk chatnaba tawrage. Hoi chalo. Tharoi thongba numito kauraage. Hoi. Asumna thoibidu chatkre tharona. Masina sida lakpase kainomadi puraga adum lakpa. Mapamnina puningdana tawrini ima. Hoini. Adubudi mana puningdana tawsaribani. Migi mityengdadi hekta yadabani nihi. Adubudi chume ima. Se. Tharoi se pusilagane tingsaluro. Hoi ma. Numidangi matamni. Thoibi chak thongduna lay. Tombidu pi saduna layriba machanupigi manakta changaktuna. Bema. Kay hage ma. Nangbu tharoidu kai thamamge. Kaino tharoidi mana pahaurudidi. Aidi iruzaba adum changi kaino. Aingoda mo hangjalaisina. Ima nga sai sumangda thanamman layramdri. As ima munamda yengojo. Thampham kauba oirangani ye. Amta tingsengi na tawbani ni he hayeng kakpa yananaba. Ima amta thirukhige. Wado hairaga tombi imungda changki laijana machinda sonduna layhawi. Aikhoi ma sidiba. Somda imungda mama tombi na koi thiduna laibado ubada thoibina. Ima kaino thiriduba kai mangrage. Nangbu tharoiga ubro. Ngasai imana sumangda thamamban laite ni he. Aibu ikaw kawre. Nachanupina so ude haine. Koka se amata yadreda. Thanamba posai singse loina kawre. Ima yumgi inamaga imagana chaninge haiba kuiraba. Aduda ngasai aina numidang wairam chappada pithomi. Haima. Ima hoi laitabadudha aisdum hairamdraba. Ainadi somda phangdre kaina mangkhre kaina koi thiri. Thoibi khumde tumile tombina. Phare pikhradi. Hoima. Tombi chakhumdagi mapana thoglai. Mama tholokpa ubada laijana. Phangabo ima. Tombi khumdana machanupigi manakta changai. Phangdrabo ima. Munamta niksinguda. Ainadi ngasaidagi koi thibani. Aduga kaidawrage ima. Phangaroi. Kaino ima kaidawrage. Awangi yu yamna ngawba nupadunaga pugra zalo. Kadaidagi wanoda. Nangiduna maronama. Adu kaidawrage ba phangaroi hairaba. Ngasai ne
ꯅꯅꯝꯃꯅ ꯅꯨꯃꯤꯗꯥꯡꯋꯥꯏꯔꯝ ꯃꯄꯥꯝ ꯆꯠꯄꯗ ꯄꯤꯊꯣꯛꯑꯝꯃꯤ. ꯍꯧꯔꯕꯣ ꯑꯃꯨꯛ ꯏꯅꯝꯃꯩ ꯍꯧꯅꯕꯤꯗꯣ? ꯈꯪꯗꯦ. ꯍꯧꯖꯤꯛꯇ ꯍꯪꯉꯒ ꯍꯥꯏꯔꯛꯏꯁꯤꯅꯤ. ꯂꯣꯏ ꯄꯤꯈ꯭ꯔꯦ ꯍꯥꯏꯕ꯭ꯔꯣ? ꯇꯪꯈꯥꯏ ꯐꯥꯎꯕ ꯊꯅꯝꯗ꯭ꯔꯕꯣ? ꯑꯣ, ꯂꯣꯏ ꯄꯤꯈ꯭ꯔ ꯃꯥꯜꯂꯦ. ꯆꯥꯅꯤꯡꯉꯦꯅ ꯋꯥꯅ ꯈꯨꯜꯂꯨꯔꯦ ꯑꯗꯨꯒ ꯇꯣꯛꯑꯕ ꯆꯥꯕ ꯐꯪꯗ꯭ꯔꯕ. ꯇꯪꯈꯥꯏꯗ ꯑꯣꯏꯔꯕꯁꯨ ꯊꯅꯝꯕꯗꯤ ꯌꯥꯕꯅꯤ. ꯑꯣ, ꯃꯊꯪ ꯑꯃꯨꯛ ꯈꯨꯜꯂꯒ ꯆꯥꯕ ꯇꯥꯔꯦꯗꯅ. ꯂꯥꯏꯖ ꯏꯁꯥꯎ ꯁꯥꯎꯅꯤꯡꯅ ꯃꯀꯣꯛꯁꯦ ꯀꯩꯝꯇ ꯈꯟꯊꯗꯕ꯭ꯔꯥ ꯈꯪꯗꯦꯕ. ꯃꯥꯁꯨ ꯃꯄꯥꯝꯗ ꯄꯤꯅꯤꯡꯗꯨꯅ ꯇꯧꯔꯤꯕꯅꯤꯅꯦ ꯑꯗꯨꯕꯨꯗꯤ. ꯍꯣꯏ ꯏꯃꯥ, ꯄꯤꯅꯤꯡꯉꯦ ꯍꯥꯏꯗꯅ ꯃꯇꯥꯡ ꯃꯇꯝ ꯍꯥꯏꯕ ꯑꯃꯗꯤ ꯂꯩꯗꯅ. ꯁꯣꯝꯗ ꯁꯤꯗ ꯆꯥꯅꯅꯕ ꯐꯥꯎ ꯂꯩꯇ꯭ꯔꯀꯥꯟꯁꯤꯗ ꯄꯤꯕ ꯑꯩ ꯆꯥꯅꯤꯡꯉꯦ ꯍꯥꯏꯗꯅ ꯊꯑꯣꯏꯅ ꯆꯥꯅꯅꯕꯅ ꯈꯨꯜꯂꯨꯔꯤꯅꯦꯕ. ꯑꯗꯨꯒ ꯀꯩꯝꯇꯁꯨ ꯋꯥꯍꯪ ꯄꯥꯍꯪ ꯇꯧꯗꯅ ꯍꯦꯛꯇ ꯄꯤꯊꯣꯛꯈ꯭ꯔꯦ. ꯑꯣ, ꯃꯈꯣꯏ ꯃꯃꯥꯒꯅꯦ ꯃꯅꯝꯃꯒꯅ ꯆꯥꯅꯤꯡꯉꯦꯅ ꯍꯥꯏꯌꯦ. ꯑꯗꯨ ꯑꯣꯏꯔꯁꯨ ꯃꯑꯣꯡꯁꯦ ꯈꯔ ꯍꯦꯟꯃꯜꯂꯤ. ꯌꯥꯔꯦꯁꯦ, ꯄꯤꯈ꯭ꯔꯗꯤ ꯄꯤꯈ꯭ꯔꯦꯗꯅ ꯀꯔꯤꯗꯤ ꯍꯥꯏꯔꯨꯅꯤ. ꯁꯥꯎꯅꯤꯡꯉꯦ ꯍꯥꯏꯕꯅꯤꯗ ꯋꯥꯅ ꯈꯨꯜꯂꯨꯔꯒ. ꯌꯥꯔꯦꯁꯦ, ꯇꯥꯅꯤ ꯑꯃꯨꯛ. ꯇꯥꯔꯒ ꯅꯨꯡꯉꯥꯏꯔꯣꯏ. ꯑꯩꯈꯣꯏꯁꯨꯅꯦ ꯄꯨꯛ ꯐꯠꯇꯕ ꯇꯥꯗꯣꯏꯕ. ꯃꯄꯥꯝꯗ ꯀꯌꯥꯝ ꯄꯤꯅꯤꯡꯉꯤꯅꯣ ꯈꯪꯗꯦ. ꯇꯧꯕꯒꯤꯕꯨꯗꯤꯅꯦ ꯌꯥꯝ ꯄꯤꯅꯤꯡꯕꯅꯤ. ꯑꯗꯨ ꯑꯣꯏꯔꯁꯨ ꯍꯦꯟꯃꯟꯕ ꯃꯟꯕ ꯍꯥꯏꯕ ꯑꯃ ꯂꯩꯌꯦ. ꯆꯨꯝꯃꯦ ꯑꯗꯨꯕꯨꯗꯤ. ꯏꯆꯥꯅ ꯍꯥꯏꯔꯤꯗꯣ ꯅꯅꯝꯃꯁꯦ ꯈꯔꯗꯤ ꯍꯦꯟꯃꯟꯕ ꯑꯃꯕꯨꯗꯤ ꯌꯥꯎꯕꯅꯤ. ꯑꯗꯨꯅꯤ ꯏꯃꯥ. ꯇꯟꯖꯥꯗꯨꯗ ꯊꯣꯏꯕꯤ ꯊꯣꯔꯛꯇꯨꯅ, ꯏꯃꯥ, ꯂꯥꯏꯖꯥ, ꯆꯥꯛ ꯆꯥꯅꯕ ꯇꯧꯔꯁꯤ ꯂꯥꯛꯑꯣ. ꯍꯣꯏ, ꯂꯥꯛꯑꯒꯦ. ꯅꯣꯡꯃꯒꯤ ꯅꯨꯃꯤꯠ ꯑꯃꯅꯤ ꯇꯣꯝꯕꯤ ꯐꯤ ꯊꯨꯞꯇꯨꯅ ꯂꯩ. ꯃꯄꯨꯔꯣꯏꯕ ꯊꯧꯕꯅ, ꯍꯥꯏ ꯃꯃꯥ, ꯀꯩꯗꯧꯔꯒꯦ? ꯉꯁꯤꯗꯤ ꯆꯤꯟꯁꯦ ꯑꯍꯥꯎꯕ ꯑꯝꯇ ꯆꯥꯅꯤꯡꯉꯤꯗ. ꯀꯔꯤ ꯑꯍꯥꯎꯕ ꯑꯃꯨꯛ ꯆꯥꯅꯤꯡꯉꯛꯑꯕꯅꯣ? ꯅꯣꯡꯒ ꯃꯪꯕꯁꯤꯗ ꯑꯍꯥꯎꯕ ꯑꯃ ꯁꯨꯝ ꯆꯥꯅꯤꯡꯕ ꯐꯥꯎꯔꯛꯏꯕꯅꯤꯅꯦꯍꯦ. ꯑꯍꯥꯎꯕ ꯆꯥꯕ ꯑꯃꯗꯤ ꯑꯣꯟꯊꯣꯛꯅ ꯄꯥꯝꯖꯈ꯭ꯔ ꯄꯣꯠꯅꯤ. ꯏꯁ, ꯀꯌꯥꯝ ꯆꯥꯔꯗꯅ? ꯑꯆꯝꯕꯗ ꯑꯗꯨꯝ ꯆꯥꯔꯒ. ꯑꯆꯝꯕ ꯆꯥꯕꯃꯨꯛ ꯐꯕ ꯂꯩꯕ ꯅꯠꯇꯤꯌꯦ. ꯑꯣ, ꯐꯩꯌꯦ. ꯑꯍꯥꯎꯕ ꯑꯃꯁꯨ ꯅꯣꯡ ꯐꯥꯗꯣꯛ ꯆꯥꯕ ꯌꯥꯏ ꯀꯩꯅꯣ. ꯃꯆꯥꯅꯨꯄꯤꯁꯨ ꯌꯥꯎꯁꯜꯂꯛꯇꯨꯅ, ꯄꯥꯕꯅ ꯍꯥꯏꯔꯤꯁꯦ ꯑꯩꯁꯨ ꯌꯥꯅꯤꯡꯉꯤꯀꯣ. ꯑꯗꯨꯅꯤ ꯏꯆꯥ ꯊꯣꯏꯕꯤ, ꯅꯠꯇ꯭ꯔꯣ? ꯅꯣꯡ ꯐꯥꯗꯣꯛꯁꯨ ꯆꯥꯕ ꯌꯥꯏꯑꯕ. ꯑꯗꯨꯅꯤ ꯏꯆꯥꯗꯤ ꯈꯤꯇꯪ ꯍꯥꯏꯕꯗ ꯋꯥꯈꯜ ꯇꯥꯏ. ꯅꯪꯁꯨ ꯑꯃꯨꯛ ꯌꯥꯎꯁꯤꯜꯂꯛꯑꯕ? ꯑꯣ, ꯑꯩꯗꯤ ꯌꯥꯅꯤꯡꯉꯦ ꯍꯥꯏꯖꯕꯅꯤ. ꯅꯄꯥ ꯅꯆꯥ ꯆꯞ ꯍꯦꯛ ꯃꯥꯟꯅꯔꯗꯅ. ꯑꯗꯨꯕꯨꯗꯤ ꯃꯄꯥ ꯃꯆꯥꯅꯤꯗꯅ. ꯏꯆꯥ ꯊꯣꯏꯕꯤ, ꯅꯃꯥꯁꯦ ꯉꯥꯡꯅꯕ ꯌꯥꯝ ꯋꯥꯏꯅꯦ. ꯈꯔ ꯋꯥꯕꯅꯤ ꯄꯥꯕ. ꯏꯆꯥꯁꯨ ꯈꯪꯉꯤꯕ ꯑꯣꯏꯔꯦ ꯅꯃꯥꯒꯤ ꯃꯑꯣꯡꯁꯦ. ꯈꯪꯉꯦ ꯄꯥꯕ. ꯑꯣ, ꯅꯄꯥ ꯅꯆꯥ ꯃꯤꯆꯪ ꯑꯣꯏꯅꯔꯤꯕ ꯍꯥꯏꯕꯗꯨꯅꯤꯅꯦ. ꯑꯗꯨꯒꯤ ꯋꯥ ꯅꯠꯇꯦꯗ. ꯈꯪꯉꯦ, ꯑꯩ ꯂꯣꯏꯅ ꯈꯪꯉꯦ. ꯈꯪꯉꯗꯤ ꯇꯧꯔꯁꯤꯅꯦ ꯅꯨꯃꯤꯗꯥꯡꯁꯦ ꯉꯥ ꯑꯆꯧꯕ ꯑꯃ. ꯏꯪꯊꯝꯊꯥ ꯆꯪꯉꯛꯑꯕꯅꯤꯅ ꯉꯥꯔꯦꯟꯁꯨ ꯆꯥꯕ ꯌꯥꯔꯦ. ꯃꯁꯤ ꯍꯦꯛꯇ ꯌꯥꯎꯁꯤꯜꯂꯛꯑꯗꯧꯅꯤ. ꯑꯩꯗꯤ ꯑꯁꯦꯡꯕ ꯍꯥꯏꯖꯕ. ꯍꯥꯏꯅꯤ ꯅꯪ, ꯑꯁꯦꯡꯕꯗꯣ ꯍꯥꯏꯅꯤꯕ. ꯍꯥꯏꯒꯨꯝꯕꯗꯅ ꯏꯪꯊꯝꯊꯥ ꯆꯪꯂꯛꯄꯒꯤ ꯉꯥꯔꯦꯟ ꯑꯃꯨꯛꯇ ꯆꯥꯗ꯭ꯔꯤꯅꯤ ꯏꯆꯥ ꯊꯣꯏꯕꯤ. ꯑꯗꯨꯅꯦ ꯄꯥꯕ. ꯅꯨꯃꯤꯗꯥꯡꯗꯣ ꯍꯥꯎꯅ ꯆꯥꯕ, ꯑꯗꯨꯒ ꯅꯣꯡꯉꯥꯜꯂꯒꯁꯨ ꯉꯥꯔꯦꯟ ꯍꯥꯎꯅ ꯆꯥꯕ. ꯑꯗꯨꯅꯤ ꯄꯥꯕ. ꯑꯗꯨꯗꯤ ꯉꯥ ꯃꯆꯥꯅ ꯌꯥꯔꯣꯏꯕꯣ. ꯑꯆꯧꯕ ꯅꯠꯇ꯭ꯔꯗꯤ ꯌꯥꯔꯣꯏ ꯄꯥꯕ. ꯇꯟꯖꯥꯗꯨꯗ ꯊꯧꯕꯁꯨ ꯃꯄꯥꯟꯗ ꯊꯣꯛꯂꯛꯏ. ꯏꯕꯨꯡꯉꯣ, ꯀꯗꯥꯏ ꯆꯠꯇꯣꯏꯅꯣ? ꯏꯃꯥ, ꯑꯁ꯭ꯋꯥꯏꯐꯥꯎ ꯁꯨꯝ ꯊꯣꯛꯎꯒꯦꯅ ꯇꯧꯕꯅꯤ. ꯆꯪꯉꯛꯄꯗ ꯀꯨꯏꯔꯛꯀꯗꯕ ꯃꯥꯟꯕ꯭ꯔో? ꯀꯩꯁꯨ ꯀꯨꯏꯔꯛꯑꯣꯏꯗ, ꯀꯩꯗꯧꯔꯒꯦ? ꯅꯪꯅ ꯍꯜꯂꯛꯄꯗꯅꯦ ꯀꯩꯊꯦꯜꯗꯒꯤ ꯉꯥ ꯑꯝꯇ ꯌꯥꯎꯔꯛꯑꯣ. ꯍꯣꯏ ꯃꯥ. ꯑꯆꯧꯕ ꯈꯜꯂꯒ ꯂꯩꯔꯛꯎꯀꯣ, ꯉꯥꯔꯦꯟꯁꯨ ꯆꯥꯅꯅꯕ. ꯍꯣꯏ ꯃꯥ. ꯌꯥꯔꯦ ꯆꯠꯂꯣ. ꯊꯧꯕꯁꯨ ꯊꯣꯡꯒꯥꯜꯂꯣꯝꯗ ꯊꯣꯛꯈ꯭ꯔꯦ ꯇꯣꯝꯕꯤ ꯃꯆꯥꯅꯨꯄꯤꯒ ꯃꯄꯨꯔꯣꯏꯕꯒꯗ ꯑꯣꯟꯁꯤꯟꯗꯨꯅ. ꯅꯊꯃꯣꯏꯁꯤꯡꯗꯣ ꯄꯦꯜꯂꯕ꯭ꯔꯣ? ꯄꯦꯜꯂꯦ ꯏꯃꯥ. ꯑꯗꯨꯅꯤꯗꯅ, ꯑꯗꯨꯃꯥꯏꯅ ꯈꯔ ꯋꯥꯈꯜ ꯇꯥꯅꯁꯦꯕ. ꯇꯣꯝꯕꯤ ꯃꯆꯥꯅꯨꯄꯤꯗ ꯑꯃꯨꯛ ꯑꯣꯟꯁꯤꯟꯗꯨꯅ, ꯆꯪꯉꯣ ꯀꯩꯅꯣ, ꯁꯦꯝ ꯁꯥꯕ ꯍꯧꯔꯨꯔꯣ. ꯍꯣꯏ ꯃꯥ. ꯂꯥꯏꯖꯁꯨ ꯏꯃꯨꯡꯗ ꯆꯪꯈ꯭ꯔꯦ ꯊꯣꯏꯕꯅ. ꯑꯩꯁꯨ ꯊꯣꯡꯒꯥꯟ ꯐꯥꯎꯕꯗ ꯊꯣꯛꯎꯈꯤꯒꯦ. ꯀꯨꯏꯕꯤꯔꯛꯑꯅꯨꯀꯣ. ꯀꯨꯏꯔꯣꯏꯗ. ꯉꯥ ꯄꯨꯔꯛꯑꯒ ꯁꯦꯝꯕꯗꯣ ꯅꯨꯃꯤꯠ ꯇꯥꯕꯅ ꯍꯥꯟꯈꯤꯅꯤ. ꯃꯝꯂꯒ ꯁꯦꯝꯕꯗꯣ ꯅꯨꯡꯉꯥꯏꯇꯦꯕ. ꯍꯥꯏ, ꯅꯆꯥꯅꯨꯄꯥꯅ ꯃꯥꯏꯅ ꯑꯗꯨꯝ ꯁꯦꯝꯖꯅꯤ ꯀꯩꯗꯧꯔꯒꯦ? ꯑꯣ, ꯅꯆꯥꯅꯨꯄꯥꯗꯣ ꯁꯦꯝꯕ ꯍꯩꯇꯦ. ꯃꯈꯣꯏ ꯄꯥꯕꯅ ꯁꯦꯝꯕꯅ ꯍꯦꯟꯅ ꯍꯩ. ꯑꯣ, ꯍꯅꯨꯕ ꯑꯩꯅ ꯍꯦꯟꯅ ꯍꯩꯔꯕ? ꯍꯣꯏ. ꯀꯨꯏꯕꯤꯔꯛꯀꯅꯨꯀꯣ ꯑꯗꯨꯅ. ꯍꯣꯏ. ꯑꯁꯨꯝꯅ ꯊꯣꯏꯕꯁꯨ ꯊꯣꯛꯈ꯭ꯔꯦ. ꯅꯨꯃꯤꯗꯥꯡ ꯑꯗꯨ ꯊꯧꯕꯅ ꯉꯥ ꯑꯆꯧꯕ ꯑꯃ ꯂꯩꯔꯛꯇꯨꯅ
ꯍꯥꯎꯅ ꯊꯣꯡꯗꯨꯅ ꯆꯥꯔꯝꯃꯤ ꯑꯗꯨꯒ ꯅꯣꯡꯉꯥꯟꯕꯒꯤ ꯉꯥꯔꯦꯟ ꯑꯗꯨꯁꯨ ꯈꯥꯛꯂꯝꯃꯤ꯫ ꯃꯊꯪ ꯅꯨꯃꯤꯠꯀꯤ ꯑꯌꯨꯛꯅꯤ ꯊꯣꯏꯕꯤ ꯆꯥꯛ ꯊꯣꯡꯗꯨꯅ ꯂꯩꯔꯝꯕꯗꯒꯤ ꯂꯥꯏꯖꯗ ꯑꯣꯟꯁꯤꯟꯗꯨꯅ "ꯂꯥꯏꯖ, ꯀꯩ ꯍꯥꯏꯒꯦ ꯏꯅꯝꯃ? ꯏꯟꯖꯥꯡ ꯊꯨꯝ ꯊꯥꯛꯑꯝꯗꯥꯏꯁꯤꯗ ꯊꯨꯝ ꯑꯝꯇ ꯂꯩꯔꯝꯗ꯭ꯔꯤ꯫ ꯅꯪ ꯑꯝꯇ ꯏꯟꯖꯥꯡ ꯁꯦꯡꯉꯝꯃꯨꯀꯣ, ꯑꯩ ꯑꯝꯇ ꯂꯩꯔꯨꯈꯤꯒꯦ." "ꯍꯣꯏ ꯏꯅꯝꯃ." ꯊꯣꯏꯕꯤꯗꯨ ꯃꯌꯨꯝꯗꯒꯤ ꯊꯣꯔꯛꯏ ꯑꯗꯨꯒ ꯊꯨꯝ ꯂꯩꯔꯕ ꯃꯇꯨꯡꯗ ꯃꯄꯥꯝꯂꯣꯝꯗ ꯆꯪꯉꯛꯂꯝꯃꯤ꯫ "ꯍꯩꯃ, ꯀꯩꯗꯧꯔꯒꯦ ꯉꯟꯇꯥꯅ ꯂꯥꯛꯏꯁꯤꯕꯣ?" "ꯊꯨꯝ ꯂꯩꯕ ꯊꯣꯔꯛꯄꯗ ꯁꯨꯝ ꯆꯪꯉꯛꯄꯅꯦ ꯏꯃꯥ." "ꯆꯥꯛꯀ ꯊꯣꯡꯉꯝꯃꯕꯣ ꯅꯪꯕꯣ?" "ꯊꯣꯡꯉꯝꯃꯤ, ꯏꯆꯟꯅꯨꯄꯤꯅ ꯁꯪꯍꯧꯔꯤ." "ꯑꯩꯈꯣꯏꯒꯤꯁꯨ ꯏꯃꯥꯅ ꯊꯣꯡꯉꯤꯕꯁꯤꯅꯤ." "ꯏꯅꯝꯃꯗꯤ ꯏꯃꯥ, ꯅꯪ ꯇꯥꯆꯧꯒ ꯃꯄꯥꯝꯂꯣꯝꯗ ꯂꯥꯏ ꯈꯨꯔꯨꯝꯕ ꯆꯠꯈꯤꯌꯦ꯫ ꯆꯥꯛꯇꯤ ꯏꯅꯝꯃꯒꯤ ꯃꯄꯥꯝꯂꯣꯝꯗ ꯆꯥꯔꯛꯀꯅꯤ ꯍꯥꯏꯕ꯭ꯔꯣ?" "ꯆꯥꯔꯛꯑꯅꯤ ꯆꯥꯔꯛꯑꯅꯤ. ꯂꯥꯏ ꯈꯨꯔꯨꯝꯕꯗꯣ ꯂꯣꯏꯔꯒ ꯑꯁꯣꯝꯗ ꯑꯗꯨꯝ ꯆꯥꯔꯛꯑꯒꯦ ꯍꯥꯏꯌꯦ. ꯉꯟꯇꯥꯅ ꯑꯗꯨꯝ ꯆꯠꯈ꯭ꯔꯕꯅꯤ." "ꯑꯉꯥꯡꯁꯤꯡꯗꯤ ꯄꯨꯈꯤꯕ꯭ꯔꯣ ꯏꯃꯥ?" "ꯄꯨꯈꯤꯕꯅꯤ." "ꯑꯗꯣ ꯀꯩꯒꯤ ꯂꯥꯏ ꯈꯨꯔꯨꯝꯕꯅꯣ?" "ꯑꯉꯥꯡꯒꯤꯅꯤꯗ. ꯑꯉꯥꯡ ꯑꯇꯣꯝꯕꯗꯣ ꯐꯨꯒ꯭ꯔꯤ ꯃꯆꯥ ꯃꯆꯥ ꯇꯧꯕ ꯑꯗꯨꯒꯤꯅꯤ." "ꯑꯗꯣ ꯏꯃꯥ, ꯆꯥꯛꯁꯦ ꯅꯇꯣꯝꯇ ꯆꯥꯕ ꯇꯥꯔꯦꯅꯦ?" "ꯇꯥꯔꯦꯗꯅ. ꯑꯗꯣ ꯅꯪꯁꯨ ꯆꯥꯔꯒ ꯆꯠꯈ꯭ꯔꯣꯗꯅ. ꯏꯃꯥ ꯏꯆꯥ ꯄꯨꯟꯅ ꯆꯥꯃꯤꯟꯅꯔꯁꯤ." "ꯌꯥꯔꯣꯏꯌꯦ ꯏꯃꯥ, ꯌꯨꯝꯗꯁꯨ ꯊꯕꯛ ꯃꯌꯥꯝ ꯑꯃ ꯂꯩꯍꯧꯔꯤ. ꯄꯥꯕꯒ ꯅꯌꯥ ꯅꯨꯄꯥꯒꯗꯣ ꯆꯥꯛ ꯉꯟꯅ ꯆꯥꯔꯒ ꯂꯧꯕꯨꯛꯇ ꯆꯠꯅꯤꯅ ꯍꯥꯏꯍꯧꯔꯤꯕꯅꯤ. ꯑꯗꯨꯅ ꯑꯩꯅ ꯁꯤꯗ ꯂꯩꯊꯣꯛꯑꯗꯤ ꯌꯥꯔꯔꯣꯏ. ꯁꯤꯗ ꯁꯨꯝ ꯊꯨꯝ ꯂꯩꯕ ꯊꯣꯔꯛꯄꯅꯦꯕ. ꯑꯗꯨꯗ ꯁꯨꯝ ꯆꯪꯉꯛꯄꯅꯦ." "ꯍꯣꯏ, ꯊꯕꯛ ꯆꯤꯜꯂꯗꯤ ꯀꯩꯗꯧꯅꯤ? ꯑꯗꯣ ꯏꯃꯥ, ꯀꯩ ꯊꯣꯡꯗꯣꯏꯅꯣ?" "ꯈꯪꯗꯦꯅꯦꯍꯦ, ꯀꯔꯤꯕꯨ ꯊꯣꯡꯗꯣꯏꯅꯣ? ꯏꯇꯣꯝꯇꯒ ꯑꯣꯏꯔꯤ, ꯊꯣꯡꯐꯝꯒ ꯑꯝꯇ ꯈꯪꯗꯦ." "ꯉꯥꯔꯤ ꯉꯥꯜꯍꯧꯕ ꯅꯠꯇ꯭ꯔꯣ?" "ꯑꯗꯨꯕꯨꯗꯤ ꯉꯥꯜꯂꯤꯗ." "ꯀꯩꯅꯣ ꯅꯪꯅ ꯄꯥꯏꯔꯤꯕ ꯇꯦꯡꯀꯣꯠꯇꯨꯅ?" "ꯑꯁ, ꯑꯩꯗꯤ ꯏꯀꯥꯎꯕꯨ ꯀꯥꯎꯔꯨꯔꯦ. ꯋꯥꯔꯤ ꯇꯧꯔꯤꯉꯩꯗ ꯍꯥꯏꯕꯒ ꯑꯝꯇ ꯅꯪꯍꯧꯗ꯭ꯔꯦ. ꯉꯥ ꯊꯣꯡꯕꯅꯤ, ꯉꯔꯥꯡꯒꯤ ꯉꯥꯔꯤꯅꯤ." "ꯍꯩꯃ, ꯀꯗꯥꯏꯅꯣ ꯌꯦꯡꯒꯦ." "ꯁꯦ ꯏꯃꯥ, ꯌꯥꯝ ꯍꯥꯎꯗꯣꯏꯅꯤ. ꯁꯤ ꯄꯤꯒꯦꯅ ꯆꯪꯉꯛꯄꯅꯦ ꯑꯩꯁꯦ." "ꯌꯥꯝꯃꯤꯅꯦꯍꯦ ꯅꯪꯒꯤꯁꯤꯗꯤ." "ꯑꯩꯗꯤ ꯏꯅꯝꯃ ꯍꯣꯏ ꯂꯩꯔꯝꯗꯣꯏꯅꯦꯅ ꯈꯟꯕ, ꯑꯗꯨꯗꯨꯒꯤ ꯃꯌꯥꯝ ꯑꯃ ꯄꯨꯔꯛꯄ. ꯏꯃꯥꯅ ꯉꯥ ꯆꯥꯗꯕ ꯀꯨꯏꯔꯦ ꯍꯥꯏꯕꯗꯨꯗ ꯄꯤꯖꯅꯤꯡꯗꯅ ꯄꯨꯔꯛꯄꯅꯦ." "ꯏꯆꯥꯅ ꯏꯃꯥ ꯅꯨꯡꯁꯤꯕꯁꯤꯗꯤ ꯀꯔꯤꯗ ꯍꯪꯉꯨꯔꯅꯤ? ꯅꯨꯡꯁꯤꯗ꯭ꯔꯗꯤ ꯀꯩꯅꯣ ꯏꯃꯥꯕꯨ? ꯏꯆꯥꯅ ꯌꯨꯝ ꯅꯛꯅ ꯄꯥꯜꯂꯝꯕꯁꯦ ꯌꯥꯝꯅ ꯀꯥꯟꯅꯔꯦ. ꯑꯗꯨꯅꯤ ꯏꯃꯥ, ꯀꯩꯒꯨꯝꯕ ꯂꯥꯞꯅꯒ ꯄꯥꯜꯂꯝꯂꯕꯗꯤ ꯏꯃꯥ ꯍꯣꯏ ꯌꯦꯡꯁꯤꯟꯕ ꯉꯝꯃꯣꯏꯗꯧꯔꯤꯅꯤ." "ꯑꯗꯣ ꯑꯁꯦꯡꯕꯔꯣ ꯅꯪꯒꯤꯁꯤꯕꯣ?" "ꯀꯩꯅꯣ ꯏꯃꯥ, ꯑꯁꯦꯡꯕ ꯅꯠꯇ꯭ꯔꯗꯤ ꯀꯃꯥꯏꯅ ꯄꯨꯔꯛꯇꯣꯏꯅꯣ? ꯁꯤ ꯑꯣꯏꯔꯕꯗꯤ ꯏꯟꯖꯥꯡ ꯊꯣꯡꯗ꯭ꯔꯕꯁꯨ ꯌꯥꯔꯅꯤ." "ꯊꯣꯡꯉꯨꯔꯅꯨ ꯏꯃꯥ, ꯑꯗꯨ ꯑꯗꯨꯝ ꯆꯥꯔꯣ. ꯌꯥꯝ ꯍꯥꯎꯕꯅꯦ. ꯅꯌꯥ ꯅꯨꯄꯥꯅ ꯊꯣꯡꯕ ꯉꯥ ꯍꯥꯏꯔꯦꯗꯅ. ꯉꯔꯥꯡ ꯁꯥꯔꯤꯉꯩꯗ ꯊꯤꯜꯂꯛꯀꯦꯅ ꯇꯧꯕꯗꯣ, ꯊꯦꯡꯕꯗꯨꯗ ꯂꯥꯛꯄ ꯑꯗꯨꯝ ꯐꯔꯛ ꯇꯥꯔꯕ ꯑꯗꯨꯒꯤꯅꯤ." "ꯌꯥꯏꯗ. ꯏꯪꯊꯝꯊꯥꯗꯤꯅꯦ ꯉꯥꯔꯦꯟꯅꯕꯨ ꯍꯦꯟꯅ ꯍꯥꯎꯕꯅꯤ. ꯃꯣꯔꯣꯛ ꯑꯃ ꯃꯦꯠꯂꯒ ꯐꯖꯅ ꯆꯥꯔꯣ." "ꯑꯗꯣ ꯅꯪꯒꯤꯁꯤ ꯌꯥꯝꯗꯤ ꯌꯥꯝꯃꯤꯅꯦꯍꯦ. ꯌꯨꯝꯗꯕꯨ ꯂꯩꯍꯧꯔꯤꯕ꯭ꯔꯣ?" "ꯑꯁ ꯏꯃꯥ, ꯉꯔꯥꯡ ꯃꯌꯥꯝ ꯆꯥꯅꯔꯦ ꯑꯩꯈꯣꯏꯗꯤ." "ꯏꯆꯥꯅꯕꯨ ꯑꯩꯈꯣꯏ ꯄꯤꯖꯅꯤꯡꯗꯅ ꯇꯧꯖꯔꯤꯕ. ꯑꯗ ꯃꯤꯅ ꯋꯥ ꯉꯥꯡꯅꯈꯤꯅꯤꯀꯣ ꯏꯃꯥꯒꯤ ꯏꯕꯦꯝꯃ." "ꯑꯁ ꯏꯃꯥ, ꯃꯊꯧ ꯂꯩꯇꯕ ꯃꯤꯅ ꯉꯥꯡꯅꯗꯣꯏꯗ ꯉꯥꯏꯔꯦ. ꯅꯪꯅꯗꯤ ꯑꯗꯨꯝꯅ ꯍꯥꯏꯔꯤꯕ." "ꯑꯗꯣ ꯏꯃꯥ, ꯑꯩꯁꯨ ꯆꯠꯂꯒꯦ. ꯊꯨꯝ ꯂꯩꯕ ꯆꯠꯈꯤꯕꯗꯒꯤ ꯍꯜꯂꯛꯇꯦꯅ ꯍꯥꯏꯅꯔꯝꯃꯅꯤ." ꯍꯣꯏ, ꯆꯠꯂꯣ." ꯑꯁꯨꯝꯅ ꯊꯣꯏꯕꯤꯗꯨ ꯃꯌꯨꯝꯗ ꯆꯠꯈꯤ ꯊꯔꯣꯅ꯫ ꯐꯅꯗꯨꯝ ꯐꯔꯦ. ꯉꯥꯔꯦꯟꯁꯤꯒ ꯊꯣꯡꯗ ꯉꯥꯏꯔꯤꯕ ꯐꯣꯡ ꯐꯣꯡ ꯁꯥꯕ ꯆꯥꯛꯁꯤꯒ ꯍꯥꯎꯅ ꯑꯝꯇ ꯆꯥꯒꯦ. ꯉꯥꯒ ꯆꯥꯗꯕ ꯀꯨꯏꯔꯦ, ꯇꯤꯟꯕꯨ ꯌꯣꯠꯂꯦ. ꯏꯆꯥꯅꯨꯄꯤꯅ ꯄꯤꯔꯝꯃꯤꯕꯅꯤꯅꯦꯅ ꯇꯧꯔꯤꯁꯦ ꯌꯥꯝꯅꯁꯨ ꯌꯥꯝꯈ꯭ꯔꯦ. ꯍꯣꯔꯦꯟ ꯏꯁꯨꯈꯩ ꯍꯜꯂꯛꯑꯒ ꯆꯥꯅꯅꯕ ꯈꯔ ꯈꯥꯛꯀꯦ. ꯑꯗꯨꯒꯤꯕꯨꯗꯤ ꯆꯥꯔꯛꯑꯅꯤꯕꯨ, ꯑꯗꯨ ꯑꯣꯏꯔꯁꯨ ꯌꯨꯝꯗ ꯍꯜꯂꯛꯑꯒ ꯆꯐꯨ ꯎꯌꯥꯟ ꯍꯦꯛꯇ ꯐꯥꯛꯄꯅꯤ ꯑꯩꯒꯤ ꯏꯁꯨꯁꯤꯡꯗꯨ. ꯑꯗꯨꯅꯅꯦ ꯈꯔ ꯈꯥꯛꯄꯤꯒꯦ. ꯃꯈꯣꯏꯗꯤ ꯈꯔꯁꯦ ꯎꯕꯗꯅꯦ, ꯈꯥꯛꯄꯤꯕꯗꯅꯦ ꯍꯔꯥꯎꯖꯒꯗꯣꯔꯤ ꯄꯣꯠꯅꯤ. ꯏꯁꯨꯁꯤꯡꯅ ꯍꯔꯥꯎꯕꯗꯣ ꯌꯦꯡꯅꯤꯡꯉꯤ." ꯁꯣꯝꯗꯅ ꯇꯣꯝꯕꯤ ꯃꯃꯧ ꯅꯨꯄꯤꯒꯤ ꯃꯅꯥꯛꯇ ꯆꯪꯉꯛꯇꯨꯅ, "ꯅꯪꯒꯤ ꯆꯥꯛꯇꯨꯕꯨ ꯂꯣꯏꯔꯕ ꯅꯠꯇ꯭ꯔꯣ?" "ꯍꯣꯏ, ꯂꯣꯏꯔꯦ ꯏꯃꯥ." "ꯅꯪ ꯄꯥꯕꯒꯅꯦ ꯅꯕꯨꯡꯒꯤꯒꯅꯦ ꯍꯥꯟꯅ ꯁꯦꯝꯕꯤꯔꯣ. ꯃꯣꯏꯗꯤꯅꯦ ꯂꯧꯕꯨꯛꯇ ꯆꯠꯅꯅꯕ ꯂꯣꯏꯁꯤꯟꯕ ꯍꯧꯍꯧꯔꯕꯅꯤ." "ꯏꯃꯥ, ꯂꯣꯏꯔꯕꯅꯤꯅ ꯄꯨꯂꯞ ꯑꯗꯨꯝ ꯊꯤꯗꯣꯛꯑꯒꯦ." "ꯅꯆꯟꯅꯨꯄꯤꯗꯣ ꯐꯅꯦꯛ ꯂꯧꯕ ꯆꯠꯈꯤꯅꯦ, ꯑꯗꯨꯒꯤꯅꯤꯅꯦ." "ꯍꯣꯏ ꯏꯃꯥ, ꯑꯗꯨꯗꯤ ꯄꯥꯕ ꯍꯣꯏꯒꯤ ꯍꯥꯟꯅ ꯁꯦꯝꯃꯒꯦ." ꯍꯣꯏ." ꯑꯁꯨꯝꯅ ꯆꯥꯛ ꯆꯥꯔꯕ ꯃꯇꯨꯡꯗ ꯊꯧꯕꯒ ꯃꯄꯥ ꯊꯣꯏꯕꯒꯁꯨ ꯂꯧꯕꯨꯛꯇ ꯆꯠꯈ꯭ꯔꯦ ꯑꯗꯨꯒ ꯑꯃꯨꯛ ꯂꯥꯏꯖ ꯍꯜꯂꯛꯂꯕ ꯃꯇꯨꯡꯗ ꯃꯈꯣꯏ ꯑꯃꯨꯛ ꯆꯥꯅꯅꯕ ꯁꯦꯝ ꯁꯥꯔꯝꯃꯤ꯫ "ꯏꯃꯥ, ꯏꯁꯤꯡꯁꯦ ꯁꯤꯗ ꯊꯝꯃꯒꯦ." "ꯌꯥꯔꯦ." "ꯏꯃꯧ ꯏꯕꯦꯝꯃ, ꯅꯪꯁꯨ ꯂꯥꯛꯑꯣꯗꯅ." "ꯍꯣꯏ ꯏꯃꯥ." ꯆꯥꯛ ꯇꯣꯛꯂꯕ ꯃꯇꯨꯡꯗꯅꯦ ꯏꯃꯥꯁꯨ ꯉꯥꯛꯇ ꯂꯧꯕꯨꯛꯇ ꯌꯧꯔꯨꯒꯗꯕꯅꯤ꯫ "ꯍꯣꯏ ꯏꯃꯥ,
ꯇꯣꯝꯕꯤ ꯃꯆꯥꯅꯨꯄꯤꯗ ꯑꯃꯨꯛ ꯑꯣꯟꯁꯤꯟꯗꯨꯅ ꯅꯪꯒꯤ ꯐꯅꯦꯛ ꯍꯥꯏꯕꯗꯨꯕꯨ ꯁꯨꯅꯅꯕ ꯂꯧꯔꯛꯑꯕ꯭ꯔꯣ? ꯂꯧꯔꯦ ꯏꯃꯥ. ꯅꯪꯅ ꯁꯥꯔꯤꯕ ꯐꯤꯁꯤꯁꯨ ꯊꯨꯅ ꯂꯣꯏꯁꯤꯟꯅꯕ ꯇꯧꯀꯣ. ꯅꯨꯡꯊꯤꯟ ꯇꯨꯝꯃꯒ ꯂꯩꯊꯣꯛꯀꯅꯨ. ꯍꯣꯏ ꯏꯃꯥ. ꯍꯩꯃꯥ, ꯉꯔꯥꯡꯒꯤ ꯉꯥꯔꯦꯟꯗꯨꯗꯤ ꯄꯨꯊꯣꯛꯑꯝꯗ꯭ꯔꯕ꯭ꯔꯣ? ꯏꯃꯥ, ꯉꯥꯔꯦꯟꯗꯤ ꯂꯩꯇ꯭ꯔꯦ. ꯍꯥ, ꯂꯩꯇ꯭ꯔꯦꯕ? ꯐꯅ ꯌꯥꯝꯈꯤꯗꯥꯏꯅꯦ. ꯇꯧꯕꯒꯤꯗꯤ ꯉꯔꯥꯡ ꯅꯨꯃꯤꯗꯥꯡꯁꯨ ꯐꯖꯅ ꯆꯥꯅꯈꯤꯕꯅꯤ. ꯑꯩꯅꯗꯤ ꯂꯩꯔꯤꯅ ꯈꯜꯂꯒ. ꯊꯣꯏꯕꯤ ꯈꯨꯝꯗꯦ. ꯏꯕꯨꯡꯉꯣ ꯍꯣꯏꯗꯤ ꯆꯥꯈꯤꯕꯒꯨꯝ ꯇꯧꯏꯗ. ꯍꯣꯏ ꯏꯃꯥ, ꯈꯔ ꯂꯩꯕꯗꯣ ꯄꯥꯕꯒ ꯃꯉꯣꯟꯗ ꯂꯣꯏꯅ ꯍꯥꯞꯇꯣꯛꯈ꯭ꯔꯦ. ꯐꯔꯦ ꯐꯔꯦ ꯃꯈꯣꯏꯕꯨ ꯆꯥꯔꯕꯗꯤ. ꯏꯅꯝꯃ, ꯀꯃꯥꯏ ꯂꯩꯇ꯭ꯔꯤꯅꯣ? ꯉꯔꯥꯡ ꯑꯗꯨꯛ ꯌꯥꯝꯅ ꯈꯥꯛꯈ꯭ꯔꯤꯗꯨꯕꯨ ꯑꯩꯁꯨ ꯈꯪꯍꯧꯏ. ꯍꯣꯏꯅꯦꯍꯦ, ꯐꯅ ꯌꯥꯝꯕ꯭ꯔꯥ ꯍꯥꯏꯅꯗꯤ ꯑꯩꯁꯨ ꯈꯟꯕꯅꯤ. ꯑꯩꯈꯣꯏ ꯏꯃꯨꯡꯁꯦ ꯆꯥꯕꯗꯤ ꯐꯕꯖꯥꯠꯅꯤ. ꯑꯩꯅꯗꯤ ꯁꯣꯝꯗ ꯉꯥꯔꯦꯟ ꯆꯥꯅꯅꯕꯅꯦ ꯀꯥꯏꯅ ꯍꯔꯥꯎꯔꯤ. ꯑꯗꯨꯒ ꯉꯥꯔꯦꯟ ꯆꯥꯅꯕ ꯈꯥꯛꯑꯒ ꯅꯠꯇꯦ, ꯑꯗꯨꯛ ꯌꯥꯝꯕꯗꯨꯕꯨ ꯄꯥꯕꯒ ꯇꯥꯆꯧꯒꯗ ꯂꯣꯏ ꯄꯤꯖꯊꯣꯛꯈ꯭ꯔꯕꯕ. ꯌꯥꯝꯅ ꯌꯥꯝꯕꯗꯨꯕꯨ ꯑꯩꯈꯣꯏꯒꯤ ꯈꯔ ꯈꯥꯛꯍꯧꯕ ꯌꯥꯕꯗꯨꯕꯨ. ꯉꯁꯥꯏ ꯃꯈꯣꯏꯅ ꯆꯥꯔꯤꯗꯨꯁꯨ ꯌꯥꯝꯗꯦꯗ, ꯈꯖꯤꯛꯇꯅꯤ. ꯏꯃꯥ, ꯌꯨꯝꯒꯤ ꯏꯃꯥꯅ ꯉꯥ ꯆꯥꯗꯕ ꯀꯨꯏꯔꯦꯅ ꯉꯁꯥꯏꯅꯦ ꯊꯨꯝ ꯂꯩꯕ ꯊꯣꯛꯄꯗ ꯉꯥꯔꯦꯟ ꯈꯔ ꯄꯤꯔꯝꯃꯤ. ꯂꯥꯏꯖ ꯃꯆꯤꯟꯗ ꯇꯞꯅ ꯁꯣꯜꯂꯤ. ꯉꯁꯥꯏꯅ ꯑꯩꯅ ꯇꯧꯔꯝꯕꯅꯤ ꯍꯥꯏꯕꯁꯦ ꯈꯪꯉꯕꯅꯤ. ꯐꯔꯦ ꯐꯔꯦ ꯐꯔꯦ, ꯄꯤꯔꯝꯃꯤꯗꯣ ꯐꯔꯦ. ꯉꯥ ꯊꯣꯡꯕꯗꯨꯁꯨ ꯌꯥꯝꯅ ꯍꯥꯎꯕꯅꯤ. ꯂꯥꯏꯖ ꯋꯥ ꯉꯥꯡꯗꯅ ꯆꯥꯛꯇꯣ ꯇꯨꯃꯤꯟꯅ ꯆꯥꯈ꯭ꯔꯦ. ꯆꯥꯛ ꯇꯣꯛꯂꯕ ꯃꯇꯨꯡꯅꯤ. ꯂꯥꯏꯖ ꯃꯃꯥꯗ ꯑꯣꯟꯁꯤꯟꯗꯨꯅ ꯏꯃꯥ, ꯏꯅꯝꯃꯒꯤ ꯃꯑꯣꯡꯁꯦ ꯈꯔꯗꯤ ꯍꯦꯟꯃꯜꯂꯤꯀꯣ. ꯈꯪꯗ꯭ꯔꯦꯗ ꯏꯃꯥꯁꯨ ꯀꯔꯤ ꯍꯥꯏꯒꯗꯕꯅꯣ. ꯃꯌꯥꯝ ꯄꯨꯝꯅꯃꯛꯇꯒꯤ ꯃꯥꯅ ꯌꯥꯝꯅ ꯍꯦꯟꯖꯤꯜꯂꯤ. ꯌꯨꯝꯁꯤꯗꯅꯦ ꯃꯣꯔꯣꯛ ꯃꯔꯨ ꯑꯃ ꯐꯥꯎꯕ ꯇꯥꯕ ꯌꯥꯔꯣꯏꯗꯧꯔꯤ ꯇꯧꯔꯤꯁꯦ. ꯑꯩꯅꯗꯤ ꯊꯑꯣꯏꯅ ꯉꯥꯔꯦꯟ ꯆꯥꯅꯤꯡꯉꯤꯗꯅ ꯉꯔꯥꯡ ꯃꯌꯥꯝ ꯈꯥꯛꯏꯅꯦꯕ. ꯑꯗꯨꯒ ꯏꯃꯥꯁꯨ ꯆꯥꯅꯤꯡꯉꯤꯕꯅꯤꯅꯦꯍꯦ. ꯆꯥꯅꯤꯡꯃꯜꯂꯁꯨ ꯂꯦꯛꯇꯅ ꯇꯣꯛꯑꯦ ꯍꯥꯏꯕꯗꯣ. ꯑꯌꯨꯛꯇꯒꯤ ꯋꯥꯈꯜ ꯅꯨꯡꯉꯥꯏꯅ ꯂꯩꯔꯤꯕꯅꯤꯅꯦ ꯉꯥꯔꯦꯟ ꯆꯥꯔꯅꯤꯅ. ꯑꯗꯨꯒ ꯀꯔꯣꯝ ꯅꯥꯔꯣꯟꯗꯒꯤꯅꯣ ꯈꯪꯗꯦ ꯐꯅ ꯑꯗꯨꯝ ꯅꯨꯡꯉꯥꯏꯌꯦ ꯇꯧꯔꯤꯁꯦ. ꯑꯩꯅ ꯍꯥꯏꯕꯗꯤ ꯄꯤꯒꯦ ꯍꯥꯏꯁꯨ ꯌꯨꯝꯁꯤꯗ ꯆꯥꯕ ꯀꯣꯟꯅꯅꯕ ꯈꯥꯛꯎꯗꯅ. ꯑꯗꯨꯗꯤ ꯅꯠꯇꯦ, ꯄꯨꯂꯞ ꯍꯦꯛꯇ ꯄꯤꯊꯣꯛꯑꯦ. ꯑꯃ ꯇꯧꯔꯤ ꯑꯃ ꯇꯧꯔꯤ, ꯀꯩꯅꯣ ꯈꯪꯗꯦ. ꯑꯣ, ꯃꯄꯥꯝꯅꯤꯅꯅꯦ ꯃꯌꯥꯝ ꯄꯤꯅꯤꯡꯉꯤꯕꯅꯤ. ꯑꯗꯨ ꯑꯣꯏꯔꯁꯨ ꯌꯥꯝ ꯁꯥꯎꯅꯤꯡꯉꯤꯗ ꯑꯩ. ꯌꯥꯔꯦꯁꯦ, ꯁꯥꯎꯔꯨꯔꯅꯨ. ꯉꯔꯥꯡ ꯅꯨꯡꯗꯥꯡꯁꯨ ꯃꯌꯥꯝ ꯑꯃ ꯆꯥꯔꯗꯨꯕꯨ. ꯑꯗꯨ ꯑꯣꯏꯔꯁꯨ ꯑꯣ, ꯃꯈꯣꯏꯗꯣ ꯆꯥꯕ ꯐꯪꯗꯗꯅ ꯇꯧꯔꯤꯅꯤꯅ ꯈꯟꯗꯣꯛ. ꯏꯃꯥ, ꯃꯄꯥꯝ ꯍꯥꯏꯕꯁꯦ ꯃꯇꯦꯡ ꯂꯣꯏꯅ ꯄꯥꯡꯅꯔꯤꯕ, ꯄꯥꯡꯅꯤꯡꯕ ꯉꯥꯛꯇꯅꯤ. ꯑꯗꯨꯕꯨ ꯂꯩꯔꯤꯕ ꯌꯨꯝꯗꯨꯒꯤ ꯍꯥꯟꯅ ꯈꯟꯒꯗꯕꯅꯤ. ꯌꯨꯝꯗꯨꯅ ꯍꯦꯟꯗꯣꯛ ꯄꯥꯊꯣꯛꯂꯛꯄ ꯃꯇꯨꯡꯗ ꯃꯌꯥꯝ ꯑꯃ ꯄꯥꯡꯕ ꯌꯥꯏ. ꯍꯣꯏ, ꯄꯥꯡꯒꯅꯣ ꯍꯥꯏꯕ ꯅꯠꯇꯦ, ꯄꯥꯡꯒꯗꯕꯅꯤ. ꯑꯗꯨꯕꯨ ꯏꯅꯝꯃꯒꯤ ꯃꯑꯣꯡꯁꯤꯗꯤ ꯈꯤꯇꯪꯗꯒꯤ ꯌꯥꯝꯅ ꯍꯦꯟꯕ ꯍꯥꯏꯕꯗꯣ ꯑꯣꯏꯔꯅꯤ. ꯌꯨꯝꯁꯤꯗ ꯃꯔꯣꯏ ꯃꯀꯥ ꯑꯃꯠꯇ ꯆꯣꯡꯕ ꯌꯥꯗꯦ. ꯍꯥꯟꯅ ꯃꯄꯥꯝꯒꯤꯅꯦ ꯍꯥꯏꯗꯨꯅ ꯌꯨꯝꯁꯤꯗꯅ ꯃꯔꯣꯏ ꯊꯥꯛꯇꯦ. ꯑꯩꯈꯣꯏꯒꯤ ꯏꯃꯨꯡꯁꯤꯁꯨ ꯌꯥꯝꯅ ꯅꯨꯡꯉꯥꯏꯕꯗꯤ ꯅꯠꯇꯦꯗꯅ. ꯏꯃꯥꯅ ꯋꯥꯅ ꯁꯨꯔꯒ ꯆꯥꯔꯤꯕꯅꯤ. ꯃꯁꯦ ꯏꯅꯝꯃ ꯃꯥꯅꯗꯤ ꯈꯪꯗꯕꯒꯨꯝ ꯇꯧꯏ ꯏꯃꯥ. ꯏꯆꯥꯅ ꯍꯥꯏꯔꯤꯕꯗꯣ ꯌꯥꯝꯅ ꯆꯨꯝ. ꯏꯃꯥꯁꯨꯅꯤ ꯍꯣꯏꯗ ꯍꯥꯏꯔꯒ ꯂꯩ. ꯈꯔ ꯉꯥꯡꯕ ꯆꯩꯕ ꯌꯥꯏꯗꯅ. ꯏꯃꯥꯅ ꯍꯥꯏꯃꯟꯗꯕꯅ ꯅꯥꯎ ꯆꯥꯎꯔꯕꯅꯤ. ꯑꯩꯅ ꯍꯥꯏꯔꯨꯕꯁꯨ ꯌꯥꯕ ꯅꯠꯇꯦ. ꯍꯥꯏꯔꯨꯕꯗ ꯅꯤꯡꯉꯣꯜ ꯐꯠꯇꯕꯤ, ꯃꯧꯗ ꯌꯥꯝꯅ ꯌꯦꯡꯁꯤꯟꯕꯤ, ꯃꯕꯨꯛ ꯐꯠꯇꯕꯤꯅꯦ ꯇꯥꯗꯣꯏꯁꯦ. ꯑꯗꯒꯤꯗꯤ ꯌꯨꯝꯒꯁꯦ ꯌꯥꯝꯅ ꯊꯨꯅ ꯄꯥꯟꯈ꯭ꯔꯣꯒ ꯍꯥꯏꯔꯛꯑꯅꯤ. ꯏꯃꯥꯅ ꯍꯦꯟꯅ ꯍꯥꯏꯅꯤꯡꯂꯤꯕꯅꯤꯅꯦ. ꯑꯗꯨꯗ ꯏꯃꯥꯁꯨꯅꯦ ꯍꯥꯏꯐꯝ ꯑꯃ ꯈꯪꯗꯕ ꯇꯧꯔꯤꯁꯦ. ꯍꯦꯛ ꯍꯥꯏꯔꯨꯕꯗꯅꯦ ꯄꯩꯊꯣꯛꯄ ꯄꯣꯝꯊꯣꯛꯄ ꯁꯨꯛꯇꯣꯛꯄ ꯇꯧꯔꯒ ꯑꯩꯉꯣꯟꯗꯅꯦ ꯋꯥꯔꯧꯗꯨꯅ ꯑꯩꯁꯦ ꯃꯅꯦꯝ ꯐꯠꯇꯕꯤ, ꯃꯤ ꯄꯤꯖꯅꯤꯡꯗꯕꯤ ꯇꯥꯗꯣꯏꯕ. ꯅꯨꯡꯁꯤꯅꯅ ꯂꯩꯔꯤꯕꯁꯦ ꯍꯦꯛꯇ ꯀꯥꯏꯔꯛꯇꯣꯏꯅꯤ. ꯌꯨꯝ ꯑꯅꯤꯃꯛ ꯀꯩꯁꯨ ꯂꯩꯕ ꯋꯥ ꯅꯠꯇ꯭ꯔꯕꯁꯨ ꯍꯦꯛꯇ ꯅꯨꯡꯁꯤꯅꯔꯣꯏꯗꯧꯔꯤꯕꯅꯤ. ꯃꯅꯦꯝ ꯐꯠꯇꯕꯤ ꯇꯥꯗꯣꯏꯕ. ꯏꯃꯥꯅꯦ ꯈꯠꯅ ꯆꯩꯅꯕ, ꯅꯨꯡꯁꯤꯅꯗꯕꯁꯤ ꯌꯥꯝꯅ ꯇꯜꯂꯤ. ꯑꯗꯨꯅꯅꯦ ꯈꯔ ꯈꯪꯖꯤꯟꯅꯗ, ꯈꯔ ꯎꯁꯤꯟꯅꯗ ꯂꯩꯕ ꯑꯁꯤꯅꯤ. ꯂꯥꯏꯖ ꯈꯨꯃꯛꯇꯤ ꯇꯣꯝꯕꯤ ꯃꯈꯥ ꯇꯥꯔꯛꯇꯨꯅ ꯑꯗꯒꯤꯅꯦ ꯃꯥꯒꯤꯅꯦ ꯄꯤꯔꯁꯨ ꯂꯣꯟꯅ ꯊꯨꯞꯅꯗꯤ ꯇꯧꯗꯦꯗ. ꯄꯤꯔꯝꯗꯥꯏꯗ ꯍꯥꯏꯔꯝꯗ꯭ꯔꯕꯁꯨ ꯀꯣꯟꯅ ꯑꯗꯨꯝ ꯁꯦꯡꯅ ꯍꯥꯏꯗꯣꯔꯛꯏꯁꯤꯗꯤ. ꯃꯁꯤꯗ ꯏꯃꯥꯅꯁꯨꯅꯦ ꯋꯥ ꯉꯥꯡꯐꯝ ꯈꯪꯗꯕ ꯇꯧꯔꯤꯁꯤ. ꯈꯪꯗꯦꯀꯣ ꯏꯃꯥ, ꯍꯦꯟꯗꯤ ꯌꯥꯝ ꯍꯦꯟꯃꯜꯂꯕꯅꯤ. ꯑꯩꯒꯤ ꯏꯃꯧꯁꯤ ꯐꯗꯤ ꯌꯥꯝꯅ ꯐꯔꯤꯕꯅꯤ. ꯐꯩꯌꯦ ꯏꯃꯥ, ꯃꯥꯒꯤ ꯄꯤꯒꯟꯕꯁꯤꯗ ꯁꯣꯏꯕꯩ ꯋꯥꯅꯤ. ꯃꯁꯤꯃꯗꯤꯅꯦ ꯁꯦꯝꯗꯣꯛꯄ ꯌꯥꯒꯗꯕ ꯃꯥꯟꯗ꯭ꯔꯦ. ꯀꯣꯟꯅꯅꯦ ꯌꯨꯝꯁꯤꯗ ꯀꯩꯝꯇ ꯂꯩꯖꯍꯧꯔꯣꯏ. ꯄꯨꯡꯇꯨꯝ ꯇꯨꯝꯗꯣꯏꯅꯤ. ꯍꯩꯗꯦꯅꯤ ꯅꯪꯕꯣ. ꯑꯩꯕꯨꯗꯤ ꯑꯇꯣꯞꯄꯗ ꯌꯨꯝ ꯍꯣꯡꯈꯤꯅꯤ, ꯂꯨꯍꯣꯡꯈꯤꯅꯤ. ꯋꯥꯍꯧꯗꯣꯏꯁꯦ ꯑꯩ ꯅꯠꯇꯦꯀꯣ, ꯅꯈꯣꯏꯅꯤ. ꯋꯥꯗꯣ ꯍꯥꯏꯔꯒ ꯂꯥꯏꯖꯗꯣ ꯃꯅꯤꯡꯂꯣꯝꯗ ꯆꯠꯈ꯭ꯔꯦ. ꯇꯣꯝꯕꯤ ꯃꯇꯣꯝꯇ ꯁꯣꯟꯗꯨꯅ ꯂꯩꯍꯧꯏ꯫
ꯈꯪꯗ꯭ꯔꯦꯗ ꯀꯔꯤꯕꯨ ꯇꯧꯒꯗꯕꯅꯣ ꯅꯣꯡꯃꯒꯤ ꯅꯨꯃꯤꯠ ꯑꯃꯅꯤ ꯊꯣꯏꯕꯤ ꯃꯄꯨꯔꯣꯏꯕꯒꯤ ꯃꯅꯥꯛꯇ ꯆꯪꯗꯨꯅ ꯃꯈꯣꯏ ꯇꯥꯗ ꯊꯧꯕꯅ ꯀꯩꯗꯧꯔꯒꯦ ꯍꯥꯏꯌꯣ ꯉꯥꯔꯤ ꯂꯣꯏꯈ꯭ꯔꯦ ꯍꯣꯔꯦꯟ ꯍꯜꯂꯛꯄꯗ ꯉꯥꯔꯤ ꯈꯔ ꯌꯥꯎꯕꯤꯔꯛꯑꯣ ꯑꯩꯈꯣꯏ ꯇꯥꯆꯧꯅ ꯂꯩꯔꯛꯄ ꯉꯥꯔꯤꯁꯦ ꯍꯥꯎꯗꯤ ꯍꯥꯎꯇꯕꯅꯤ ꯅꯈꯣꯏꯒꯤꯅꯦ ꯍꯥꯎꯋꯤ ꯍꯥꯎꯇꯦꯗꯨꯗꯤ ꯑꯩꯅ ꯀꯃꯥꯏꯅ ꯈꯪꯗꯣꯏꯅꯣ ꯌꯦꯡꯕꯒ ꯑꯝꯇ ꯍꯩꯖꯗꯦ ꯏꯃꯥ ꯃꯃꯥꯡꯗ ꯏꯃꯥꯅ ꯂꯩꯔꯛꯈꯤꯕꯗꯨꯅ ꯑꯗꯨꯅ ꯍꯦꯟꯅ ꯍꯥꯎꯏ ꯑꯗꯨꯒꯤ ꯉꯥꯔꯤꯗꯣ ꯌꯥꯝ ꯍꯥꯎꯕꯅꯤ ꯑꯗꯨ ꯑꯣꯏꯅ ꯂꯩꯌꯨ ꯏꯃꯥ ꯏꯔꯣꯜꯂꯁꯨ ꯄꯪꯍꯥꯎꯗ ꯍꯥꯎꯏ ꯈꯤꯇꯪ ꯊꯥꯛꯑꯁꯨ ꯁꯤꯡꯖꯨ ꯁꯨꯔꯁꯨ ꯑꯗꯨꯅ ꯍꯥꯎꯋꯦꯕ ꯍꯣꯏ ꯏꯃꯥ ꯍꯣꯔꯦꯟꯅꯦ ꯊꯣꯛꯑꯒ ꯂꯩꯔꯨꯔꯒꯦ ꯑꯗꯨꯗꯤ ꯍꯣꯔꯦꯟ ꯑꯩ ꯍꯜꯂꯛꯄꯗ ꯂꯩꯔꯛꯇ꯭ꯔꯁꯨ ꯌꯥꯔꯦꯀꯣ ꯂꯩꯔꯛꯑꯅꯨ ꯏꯃꯥ ꯂꯩꯔꯒꯦ ꯍꯣꯏ ꯏꯃꯥ ꯃꯊꯪꯒꯤ ꯅꯨꯃꯤꯠꯅꯤ ꯇꯣꯝꯕꯤ ꯏꯪꯈꯣꯜ ꯁꯨꯗꯨꯅ ꯂꯩꯔꯝꯕꯗꯒꯤ ꯆꯤꯟꯁꯤ ꯏꯔꯣꯟꯕ ꯈꯪꯆꯥ ꯆꯥꯅꯤꯡꯉꯤꯗ ꯇꯧꯔꯤꯁꯦ ꯀꯩ ꯏꯔꯣꯝꯕ ꯆꯥꯅꯤꯡꯉꯤꯅꯣ ꯏꯃꯥ ꯏꯃꯥꯅ ꯆꯥꯅꯤꯡꯉꯤꯁꯦ ꯑꯇꯩ ꯅꯠꯇꯦꯅꯦ ꯄꯥꯟ ꯏꯔꯣꯝꯕꯅꯤꯅꯦ ꯑꯩꯈꯣꯏꯒꯤ ꯄꯥꯟ ꯂꯩꯕꯅꯤ ꯄꯥꯟꯒ ꯊꯥꯡꯖꯤꯡꯒ ꯐꯖꯅ ꯏꯔꯣꯜꯂꯒꯅꯦ ꯃꯣꯔꯣꯛꯇꯣ ꯈꯔ ꯁꯥꯍꯜꯂꯒ ꯉꯥ ꯑꯃ ꯇꯥꯎꯔꯒ ꯃꯔꯣꯏ ꯃꯄꯥꯡ ꯁꯨꯅ ꯍꯥꯞꯄꯒ ꯆꯥꯁꯤ ꯑꯁ ꯏꯃꯥꯒꯤꯁꯤꯗꯤ ꯑꯩꯁꯨ ꯌꯥꯝ ꯆꯥꯅꯤꯡꯈꯠꯂꯛꯑꯦꯕꯣ ꯅꯪꯅꯕꯨ ꯆꯥꯅꯤꯡꯗꯕ ꯀꯔꯤ ꯂꯩꯒꯦ ꯑꯍꯥꯎꯕꯗꯤ ꯆꯥꯅꯤꯡ ꯇꯥꯕ ꯃꯄꯨꯔꯣꯏꯕ ꯊꯣꯏꯕꯅ ꯃꯃꯥ ꯅꯪꯒꯤꯗꯨꯗꯤ ꯑꯩꯁꯨ ꯆꯥꯅꯤꯡꯉꯤꯅꯦꯍꯦ ꯇꯥꯕꯗ ꯇꯤꯟꯕꯨ ꯇꯥꯏꯅꯦ ꯅꯈꯣꯏ ꯅꯄꯥꯅ ꯆꯥꯗꯤ ꯍꯧꯔꯛꯑꯗꯕꯅꯤ ꯍꯩꯃꯥ ꯑꯍꯥꯎꯕ ꯍꯩꯔꯛꯂꯕꯗꯤ ꯍꯧꯔꯛꯄ ꯇꯥꯕꯅꯤꯅꯦ ꯅꯈꯣꯏꯒꯤ ꯅꯆꯤꯟꯁꯤꯡ ꯑꯗꯨꯗꯕꯨ ꯍꯥꯎꯇꯕ ꯀꯔꯤ ꯂꯩꯒꯦ ꯍꯩ ꯑꯇꯩ ꯂꯥꯏꯔꯤ ꯉꯥ ꯇꯥꯎꯁꯤ ꯍꯥꯏꯔꯗꯤꯅꯦ ꯄꯨꯈ꯭ꯔꯤꯗꯒꯤ ꯐꯥꯗꯕ ꯌꯥꯔꯣꯏꯅꯦ ꯄꯨꯈ꯭ꯔꯤꯗꯒꯤ ꯉꯥ ꯑꯇꯦꯛꯄꯗꯣ ꯇꯥꯎꯔꯒ ꯆꯥꯕ ꯍꯥꯎꯕꯅꯤꯍꯦ ꯑꯍꯥꯎꯕ ꯄꯥꯝꯃꯟꯗꯅꯅꯦ ꯅꯪꯅ ꯅꯣꯏꯔꯤꯕꯗꯣ ꯍꯧꯖꯤꯛ ꯑꯩꯅ ꯀꯪꯍꯜꯂꯗꯤ ꯅꯣꯏꯍꯜꯂꯣꯅ ꯍꯥꯏꯔꯛꯀꯅꯤ ꯏꯆꯥꯕꯨ ꯀꯅꯥꯅ ꯅꯣꯏ ꯍꯥꯏꯔꯤꯅꯣꯅꯦ ꯏꯃꯥꯅ ꯍꯥꯏꯁꯤꯅꯤ ꯄꯥꯕ ꯇꯧꯔꯤꯁꯤꯡꯁꯤ ꯌꯦꯡꯉꯨ ꯍꯩ ꯅꯃꯥꯅ ꯀꯂꯛꯇꯅ ꯍꯥꯏꯔꯤꯅꯤꯅꯦ ꯑꯩꯈꯣꯏ ꯄꯥꯕꯇꯅꯤ ꯉꯥꯗꯨꯅꯅꯦ ꯏꯟ ꯇꯧꯔꯒ ꯏꯕꯨꯡꯉꯣ ꯏꯕꯥꯅꯤꯅ ꯐꯥꯔꯛꯑꯒꯦ ꯇꯥꯎꯔꯒ ꯆꯥꯕꯒꯤꯅꯅꯦ ꯌꯥꯝꯅ ꯐꯥꯗ꯭ꯔꯁꯨ ꯌꯥꯅꯤ ꯌꯥꯝ ꯐꯥꯗꯣꯛꯀꯅꯨ ꯄꯥꯝꯃꯨꯏꯗ 2-3 ꯈꯛꯇ ꯐꯥꯎ ꯈꯔ ꯆꯥꯎꯕꯗꯣ ꯌꯦꯡꯉꯒ ꯃꯁꯤ ꯅꯨꯄꯤꯁꯤꯃ ꯂꯤꯛꯈ꯭ꯔꯕꯣꯅꯤ ꯑꯣ ꯂꯤꯛꯄꯒꯤ ꯋꯥ ꯅꯠꯇꯤꯌꯦ ꯉꯥꯗꯣ ꯄꯥꯝꯃꯨꯏꯌꯦ ꯍꯩ ꯆꯥꯕ ꯍꯥꯏꯕꯁꯤꯗꯤ ꯄꯦꯟꯅ ꯆꯥꯔꯒ ꯂꯣꯏꯔꯤꯅꯦ ꯑꯣ ꯀꯣꯟꯅꯅꯕ ꯆꯥꯔ ꯂꯣꯏꯔꯦ ꯑꯩꯈꯣꯏ ꯏꯃꯨꯡꯗꯅꯦ ꯍꯦꯟꯇꯣꯛꯅ ꯊꯝꯕꯒ ꯌꯥꯗꯦ ꯍꯧꯗꯣꯡ ꯑꯆꯧꯕ ꯑꯃ ꯂꯩꯌꯦ ꯑꯗꯨꯅ ꯆꯥꯈꯤꯗꯧꯔꯤꯕꯅꯤ ꯏꯃꯥꯅ ꯍꯥꯏꯔꯤꯁꯤꯗꯤ ꯆꯨꯝꯃꯤꯍꯦ ꯍꯩꯃꯥ ꯀꯗꯥꯏꯗꯒꯤ ꯍꯧꯗꯣꯡ ꯑꯆꯧꯕꯅꯣꯅꯦꯍꯦ ꯀꯅꯥꯒꯤꯅꯣꯅꯦ ꯑꯣ ꯈꯪꯗꯦ ꯑꯩꯈꯣꯏꯁꯨ ꯀꯅꯥꯒꯤꯅꯣ ꯍꯥꯏꯕꯗꯤ ꯑꯩꯈꯣꯏ ꯁ꯭ꯋꯥꯏꯗꯕꯨ ꯍꯧꯗꯣꯡ ꯑꯆꯧꯕ ꯂꯩꯕ꯭ꯔꯅꯦ ꯑꯣ ꯂꯩꯌꯦ ꯃꯈꯣꯏ ꯄꯥꯕꯅꯅꯦ ꯈꯪꯗꯕꯒꯤꯅꯤ ꯑꯩꯅ ꯈꯪꯗꯕ ꯍꯣꯏ ꯂꯩꯌꯦ ꯄꯥꯕ ꯏꯃꯥ ꯏꯕꯥꯅꯤꯅ ꯈꯛꯇꯪ ꯈꯪꯕ ꯈꯔ ꯂꯩꯔꯒ ꯄꯥꯕꯗ ꯍꯥꯏꯕꯤꯒꯦ ꯍꯧꯖꯤꯛꯇꯤ ꯍꯥꯏꯕ ꯌꯥꯗꯕ ꯍꯧꯖꯤꯛ ꯍꯥꯏꯕꯗꯤ ꯌꯥꯗꯦ ꯄꯥꯕ ꯈꯪꯖꯗ꯭ꯔꯦꯗ ꯅꯈꯣꯏ ꯅꯃꯥ ꯅꯆꯥꯒꯤ ꯋꯥꯔꯤꯁꯦ ꯕꯦꯝꯃ ꯅꯪꯅꯦ ꯄꯥꯟꯗꯣ ꯈꯦꯠꯂꯣ ꯏꯃꯥꯅ ꯍꯣꯔꯦꯟ ꯏꯔꯣꯝꯕꯗ ꯍꯥꯞꯅꯅꯕ ꯃꯔꯣꯏ ꯃꯔꯥꯡꯁꯤꯡꯗꯣ ꯍꯦꯛꯀꯦ ꯏꯪꯈꯣꯜ ꯁꯨꯕꯁꯦ ꯂꯣꯏꯁꯤꯜꯂꯒ ꯑꯗꯨꯒꯅꯦ ꯉꯥꯗꯨꯅ ꯅꯪ ꯄꯥꯕꯒ ꯇꯥꯆꯧꯒꯅ ꯃꯥꯏꯅ ꯐꯥꯖꯔꯛꯑꯖꯅꯤ ꯍꯣꯏ ꯏꯃꯥ ꯑꯗꯨꯒ ꯃꯈꯣꯏ ꯃꯄꯥꯅꯅꯦ ꯉꯥꯗꯣ ꯐꯥꯔꯕ ꯃꯇꯨꯡꯗ ꯇꯥꯎꯕ ꯅꯨꯡꯉꯥꯏꯅꯕ ꯃꯑꯣꯡꯗ ꯐꯖꯅ ꯁꯦꯝꯗꯣꯛꯄꯤꯔꯣ ꯍꯣꯏ ꯊꯧꯕꯅ ꯅꯣꯏꯅꯗꯤ ꯁꯤꯗ ꯄꯪꯂꯥꯡ ꯂꯥꯡꯉꯤ ꯑꯁꯣꯝꯗꯅ ꯉꯁꯥꯏ ꯅꯃꯧ ꯅꯨꯄꯤꯅ ꯍꯪꯒꯥꯝ ꯊꯣꯡꯅꯤꯅ ꯇꯧꯍꯧꯕꯅꯤ ꯍꯩꯃꯥ ꯃꯥꯏ ꯊꯣꯡꯖꯔꯝꯃꯖꯅꯤ ꯁꯥꯒꯠꯂꯨꯕ ꯑꯁꯥꯒ ꯂꯣꯏꯅ ꯀꯥꯏꯗꯅ ꯑꯁ ꯑꯩꯅ ꯆꯥꯅꯤꯡꯉꯀꯥꯟꯁꯤꯗ ꯑꯃꯨꯛ ꯍꯪꯒꯥꯝ ꯊꯣꯡꯖꯤꯜꯂꯝꯗꯅ ꯊꯣꯡꯂꯝꯗꯧꯕ ꯃꯥꯜꯂꯦꯀꯣ ꯏꯃꯥꯁꯨ ꯉꯁꯥꯏ ꯉꯜꯂꯤꯉꯩꯗ ꯍꯥꯏꯕ ꯌꯥꯕꯅꯤ ꯍꯧꯖꯤꯛ ꯈꯛꯇ ꯆꯥꯅꯤꯡꯉꯛꯄꯅꯤꯅꯦꯍꯦ ꯆꯥꯅꯤꯡꯃꯜꯂꯁꯨ ꯂꯦꯛꯇꯅ ꯇꯣꯛꯑꯦꯗꯨꯅꯤ ꯇꯧꯗꯣꯏꯁꯦ ꯑꯗꯨꯒꯤꯕꯨ ꯍꯧꯖꯤꯛ ꯅꯠꯇ꯭ꯔꯁꯨ ꯍꯣꯔꯦꯟ ꯆꯥꯔꯒ ꯂꯣꯏꯔꯦ ꯀꯩꯅꯣ ꯍꯣꯔꯦꯟ ꯐꯥꯎꯕ ꯑꯃꯨꯛ ꯈꯥꯡꯗꯨꯅ ꯂꯩꯔꯗꯣꯏꯔ ꯇꯧꯏꯁꯤꯕꯣ ꯅꯨꯡꯉꯥꯏꯇꯦꯗ ꯏꯃꯥꯁꯦ ꯅꯣꯡ ꯐꯥꯗꯣꯛ ꯆꯥꯅꯤꯡꯕꯒꯤ ꯍꯥꯏꯖꯕꯁꯤꯗ ꯍꯩ ꯅꯪꯁꯨꯅꯦ ꯏꯃꯥꯗꯅꯦ ꯀꯔꯦꯝꯅꯔꯛꯀꯅꯨꯀꯣ ꯊꯣꯏꯕꯅ ꯅꯃꯥꯅ ꯆꯥꯅꯤꯡꯉꯤ ꯍꯥꯏꯔꯒ ꯄꯤꯖꯗꯕꯁꯦ ꯅꯨꯡꯉꯥꯏꯇꯦꯅꯦꯍꯦ ꯇꯥꯟꯖꯥꯗꯨꯗ ꯊꯣꯏꯕꯤꯁꯨ ꯏꯁꯤꯡ ꯄꯨꯗꯨꯅ ꯊꯣꯛꯂꯛꯏ ꯃꯄꯨꯔꯣꯏꯕ ꯊꯧꯕꯅ ꯉꯁꯥꯏꯅ ꯄꯨꯊꯣꯔꯛꯅꯕ ꯍꯥꯏꯔꯝꯃꯒ ꯍꯧꯖꯤꯛ ꯈꯛꯇ ꯄꯨꯊꯣꯔꯛꯏꯅꯤꯅꯦ ꯊꯣꯏꯕꯤꯅ ꯇꯞꯅ ꯀꯥꯎꯊꯣꯛꯎꯔꯦ ꯑꯗꯨꯒꯤꯅꯤ ꯀꯥꯎꯊꯣꯛꯅꯤ ꯅꯪ ꯁꯤꯗ ꯊꯅꯝꯃꯒꯦ
ꯊꯝꯃꯣ ꯊꯝꯃꯣ ꯊꯣꯏꯕꯤ ꯅꯪꯕꯨ ꯏꯟꯖꯥꯡ ꯂꯣꯏꯔꯕꯣ ꯆꯥꯛꯇꯤ ꯂꯣꯏꯔꯦ ꯏꯟꯖꯥꯡꯗꯤ ꯊꯣꯡꯗ꯭ꯔꯤ ꯏꯃꯥ ꯊꯣꯡꯉꯨꯔꯗꯕꯅꯤ ꯏꯁ 이마ꯒꯤ ꯅꯤꯡꯕ ꯊꯣꯡꯗꯧꯔꯦ ꯊꯣꯏꯕꯅ ꯅꯃꯥꯁꯦ ꯃꯔꯥꯏꯕꯛ ꯆꯨꯝꯃꯤ 이마ꯅꯅꯦ ꯄꯥꯟ 이ꯔꯣꯟꯕ ꯆꯥꯅꯤꯡꯉꯦ ꯍꯥꯏꯕꯅꯤ ꯅꯪꯒꯤ ꯍꯪꯒꯥꯝꯗꯨꯗꯣ ꯄꯥꯟ ꯑꯣꯏꯅ ꯂꯣꯜꯂꯣ ꯍꯣꯏ ꯍꯣꯏ ꯑꯗꯨꯒꯅꯦ ꯊꯥꯡꯖꯤꯡ ꯂꯩꯗꯥꯏꯅꯦ ꯑꯩꯈꯣꯏꯒꯤ ꯂꯩꯌꯦ ꯏꯃꯥ ꯃꯗꯨꯁꯨ ꯍꯥꯞꯆꯤꯜꯂꯨ ꯑꯗꯨꯒꯅꯦ ꯃꯣꯔꯣꯛꯇꯨꯁꯨ ꯈꯔ ꯁꯥꯍꯟꯁꯤꯀꯣ ꯍꯣꯏ ꯏꯃꯥ ꯌꯥꯏꯌꯦ ꯑꯗꯨꯒꯅꯦ ꯉꯥ ꯑꯃ ꯇꯥꯎꯔꯁꯤ ꯑꯗꯨꯗꯤ ꯌꯥꯝ ꯍꯥꯎꯔꯅꯤꯅꯦ ꯇꯧꯔꯤꯁꯤꯗꯤ ꯇꯣꯝꯕꯤ ꯃꯆꯥꯅꯨꯄꯤꯗ ꯑꯣꯟꯁꯤꯟꯗꯨꯅ ꯆꯠꯂꯣ 이ꯕꯦꯝꯃ ꯄꯥꯟꯗꯣ ꯈꯦꯠꯂꯨꯔꯣ ꯍꯣꯏ ꯏꯃꯥ ꯑꯗꯣ ꯏꯃꯥ ꯀꯩꯗꯧꯔꯒꯦ ꯆꯠꯀꯦ ꯇꯧꯔꯝꯕ ꯂꯥꯏꯖꯁꯨ ꯂꯦꯞꯄꯤ ꯊꯧꯕꯅ ꯀꯩꯗꯧꯔꯒꯦ ꯊꯣꯏꯕꯤ 이ꯔꯣꯟꯅꯕ ꯉꯥꯔꯤ ꯀꯣꯟꯅꯔꯔꯣꯏꯌꯦ ꯏꯃꯥ ꯉꯥꯔꯤ ꯃꯇꯠ ꯑꯃ ꯑꯅꯤꯈꯛ ꯂꯩ ꯀꯩꯅꯣ ꯉꯔꯥꯡ ꯏꯃꯥꯅ ꯉꯥꯔꯤ ꯂꯩꯔꯛꯇ꯭ꯔꯕꯣ ꯐꯔꯦꯁꯦ ꯑꯩ ꯐꯠꯊꯣꯛꯑꯒ ꯂꯩꯔꯨꯔꯒꯦ ꯇꯣꯝꯕꯤ ꯉꯛꯅ ꯀꯔꯤꯅꯣꯅꯦ ꯏꯃꯥ ꯑꯣꯏꯕꯦꯝꯃ 이마ꯅ ꯉꯔꯥꯡ ꯉꯥꯔꯤ ꯂꯩꯔꯛꯏꯗꯨꯗꯤ ꯂꯩꯔꯛꯈꯤꯕꯅꯤ ꯑꯩꯁꯨ ꯎꯍꯧꯏ 이ꯅꯝꯃ ꯉꯔꯥꯡꯇꯅꯤꯗ ꯑꯩꯅ ꯂꯩꯔꯛꯄꯗꯣ ꯑꯗꯨꯁꯨ ꯊꯥ ꯑꯃ ꯃꯌꯥꯗꯤ ꯆꯥꯟꯅꯒꯅꯤꯅꯦ ꯀꯔꯤꯅꯣꯅꯦ ꯅꯈꯣꯏꯒꯤ ꯋꯥꯔꯤꯁꯤꯕꯣ ꯉꯔꯥꯡꯗ ꯂꯩꯔꯒ ꯂꯩꯇꯦ ꯍꯥꯏꯁꯤꯕꯣ ꯍꯧꯗꯣꯡꯅꯒ ꯆꯥꯈ꯭ꯔꯕꯔꯣ ꯅꯈꯣꯏꯒꯤ ꯍꯧꯗꯣꯡ ꯑꯆꯧꯕ ꯑꯃ ꯂꯩ ꯂꯥꯛꯑꯦ ꯀꯥꯏꯅ ꯍꯥꯏꯕꯗꯨꯕꯨ ꯁꯣꯏꯗꯅ ꯆꯥꯔꯝꯃꯅꯤꯕꯣ ꯆꯐꯨ ꯃꯅꯨꯡꯗ ꯌꯥꯎꯕ ꯉꯥꯔꯤꯗꯨꯕꯨ ꯀꯃꯥꯏꯅ ꯆꯥꯕ ꯉꯝꯗꯣꯏꯅꯣ ꯄꯥꯕ ꯍꯥꯟꯅ ꯆꯥꯕꯁꯨ ꯅꯠꯇꯅ ꯑꯗꯨꯁꯨ ꯆꯨꯝꯃꯤꯅꯦ ꯀꯃꯥꯏꯅ ꯇꯧꯔꯤꯕ ꯑꯗꯨꯗꯤ ꯀꯃꯥꯏꯅ ꯇꯧꯔꯤꯅꯣꯅꯦ ꯊꯣꯏꯕꯤ ꯑꯗꯨꯛ ꯌꯥꯝꯕꯗꯨꯕꯣ ꯉꯔꯥꯡ ꯂꯣꯏꯅ ꯍꯥꯞꯆꯤꯟꯈ꯭ꯔꯕ ꯏꯟꯖꯥꯡꯗ ꯐꯅꯗꯤ ꯌꯥꯝꯕꯅꯤꯗ ꯑꯩꯅ ꯂꯩꯔꯛꯈꯤꯕꯗꯣ ꯃꯇꯠ ꯃꯇꯠ ꯆꯥꯅꯕꯗ ꯀꯨꯏꯅ ꯆꯥꯅꯕꯅꯤꯗ ꯂꯥꯏꯖ ꯃꯆꯤꯟꯗ ꯇꯞꯅ ꯑꯩꯅ ꯆꯤꯡꯅꯔꯤꯁꯦ ꯁꯣꯏꯗꯅ ꯆꯨꯝꯃꯝꯃꯅꯤ ꯊꯣꯏꯕꯤ ꯇꯞꯅ ꯉꯥꯔꯤꯗꯣ ꯏꯃꯥ ꯏꯄꯥꯝꯂꯣꯝꯗ ꯉꯥꯔꯤ ꯂꯩꯇꯦꯅ ꯄꯤꯊꯣꯛꯈ꯭ꯔꯦ ꯊꯧꯕꯅ ꯍꯥ ꯅꯄꯥꯝꯗ ꯂꯥꯏꯖꯁꯨ ꯑꯩꯅ ꯆꯤꯡꯅꯕꯁꯦ ꯆꯨꯝꯃꯦꯗꯅ ꯇꯣꯝꯕꯤꯅ ꯆꯥꯛꯈꯨꯝꯗꯒꯤ ꯉꯥꯔꯤ ꯐꯥꯎꯕ ꯌꯧꯁꯤꯜꯂꯛꯑꯕꯅꯦ ꯇꯧꯔꯤꯁꯤꯕꯣ ꯊꯣꯏꯕꯤ ꯃꯈꯥ ꯇꯥꯔꯝꯗꯅ ꯆꯪꯈ꯭ꯔꯦ ꯂꯩꯍꯧꯔꯤꯕ ꯃꯌꯥꯝꯗꯣ ꯑꯃꯅ ꯑꯃꯗ ꯌꯦꯡꯅꯗꯨꯅ ꯂꯩ ꯊꯣꯏꯕꯅ ꯀꯔꯤꯅꯣꯅꯦ ꯉꯥꯔꯤꯕꯨ ꯃꯄꯥꯝꯗ ꯄꯤ ꯍꯥꯏꯔꯤꯁꯤꯕꯣ ꯁꯦꯡꯅ ꯂꯩꯔꯒ ꯄꯤꯕꯁꯨ ꯅꯠꯇꯕ ꯆꯥꯛꯈꯨꯝꯗꯒꯤ ꯍꯦꯛꯇ ꯏꯃꯥ ꯑꯩꯅ ꯍꯥꯟꯅ ꯍꯥꯏꯗ꯭ꯔꯣ ꯍꯥꯏ ꯀꯔꯤꯅꯣꯅꯦ ꯍꯥꯟꯅ ꯍꯥꯏꯕꯕꯣ ꯑꯩꯈꯣꯏꯗꯤ ꯁꯤꯒꯨꯝꯕꯁꯦ ꯃꯁꯤꯡ ꯊꯤꯕ ꯉꯝꯗꯅ ꯊꯦꯡꯅꯔꯦ ꯄꯥꯕꯒ ꯇꯥꯆꯧꯒꯗꯤ ꯑꯍꯥꯟꯕꯅꯤ ꯀꯩꯅꯣꯅꯦ ꯍꯥꯏꯁꯤꯕꯣ ꯑꯣ ꯄꯤꯕꯨꯗꯤ ꯄꯤꯖꯁꯅꯨ ꯀꯩꯁꯨ ꯀꯥꯏꯗꯦ ꯑꯗꯨꯗ ꯏꯕꯨꯡꯉꯣ ꯏꯃꯥ ꯀꯥ ꯍꯦꯟꯖꯤꯟꯈꯤꯗꯅꯕꯅꯦ ꯅꯪꯅ ꯈꯔ ꯍꯥꯏ ꯍꯣꯏ ꯏꯃꯥ ꯌꯥꯔꯦ ꯌꯥꯔꯦ ꯏꯕꯨꯡꯉꯣ ꯅꯪꯅꯅꯦ ꯊꯣꯛꯑꯒ ꯂꯩꯔꯨꯔꯣ ꯍꯣꯏ ꯄꯥꯕ ꯊꯧꯕꯗꯨ ꯊꯣꯛꯈ꯭ꯔꯦ ꯇꯣꯝꯕꯤ ꯃꯄꯣꯛ ꯄꯥꯏꯗꯨꯅ ꯀꯃꯥꯏ ꯇꯧꯅꯤ ꯇꯧꯔꯤꯁꯤꯗꯤ ꯁꯨꯝ ꯍꯦꯟꯖꯤꯜꯂꯛꯑꯦ ꯑꯩꯗꯤ ꯍꯥꯏꯕꯤꯕꯅꯦ ꯏꯃꯥꯗ ꯍꯥꯟꯅ ꯅꯈꯣꯏꯅ ꯍꯧꯗꯣꯡ ꯑꯆꯧꯕ ꯑꯃ ꯊꯣꯛꯏ ꯂꯥꯛꯑꯦ ꯍꯥꯏꯔꯤꯗꯨꯗꯤ ꯏꯃꯧ ꯅꯨꯄꯤꯁꯤ ꯑꯣꯏꯔꯦ ꯃꯥꯅꯦ ꯄꯥꯕ ꯃꯈꯣꯏꯅ ꯐꯅ ꯍꯥꯏꯔꯕꯁꯨ ꯊꯣꯏꯕꯤꯗꯤ ꯑꯗꯨꯝ ꯌꯥꯗ꯭ꯔꯦ ꯈꯤꯇꯪ ꯇꯧꯕꯒ ꯃꯄꯥꯝꯗ ꯑꯗꯨꯃꯛ ꯄꯤꯕ ꯑꯁꯤ ꯃꯥꯒꯤ ꯍꯩꯅꯕꯤ ꯑꯣꯏꯔꯦ ꯃꯁꯥꯒꯤ ꯑꯄꯥꯝꯕ ꯑꯣꯏꯅ ꯁꯦꯝꯗꯣꯛꯂꯨꯕ ꯌꯥꯗ꯭ꯔꯦ ꯃꯌꯥꯝꯅꯁꯨ ꯀꯔꯤꯁꯨ ꯍꯥꯏꯔꯨꯗ꯭ꯔꯦ